ꯅꯨꯡꯊꯤꯜꯒꯤ ꯃꯇꯝꯅꯤ. ꯂꯩꯀꯥꯏꯒꯤ ꯃꯊꯣꯡ ꯍꯨꯛꯇꯕ ꯃꯧ ꯈꯔ ꯄꯣꯠꯐꯝ ꯑꯃꯒꯤ ꯃꯔꯨꯝꯗ ꯖꯨꯋꯥꯔ ꯁꯥꯟꯅꯗꯨꯅ ꯂꯩꯔꯤ. ꯇꯣꯝꯕꯤꯅ ꯍꯥꯏꯔꯛꯏ. ꯑꯁ, ꯗꯥꯎꯒ ꯌꯥꯗꯦꯗ. ꯀꯔꯤꯅꯣ ꯇꯧꯔꯤꯁꯤꯕꯣ? ꯑꯁꯨꯛ ꯌꯥꯝꯅ ꯗꯥꯎ ꯌꯥꯗꯕ, ꯗꯥꯎ ꯑꯁꯨꯛ ꯌꯥꯝꯅ ꯄꯠꯂꯤꯁꯤꯕꯨ ꯀꯩꯒꯤꯅꯣ ꯈꯪꯗꯦꯕ. ꯑꯩꯅꯅꯦ, ꯆꯠꯊꯣꯛꯂꯝꯗꯥꯏꯗ ꯑꯩꯈꯣꯏꯒꯤ ꯍꯨꯏ ꯑꯁꯣꯟꯕꯤ ꯃꯥꯟꯕꯤ ꯏꯅꯦꯝꯄꯣꯛ ꯑꯗꯨꯅꯅꯦ ꯄꯪꯉꯥꯡꯗ ꯉꯥꯡꯍꯧꯕꯅꯤ. ꯃꯥꯅ ꯑꯩꯒꯤ ꯗꯥꯎ ꯄꯨꯝꯕ ꯑꯁꯦ ꯉꯁꯤꯗꯤ ꯂꯣꯏꯅ ꯊꯠꯈ꯭ꯔꯕꯅꯤ. ꯃꯥ ꯍꯣꯔꯦꯟꯗꯤ ꯅꯨꯡꯉꯥꯏꯅꯤ. ꯌꯨꯝ ꯍꯦꯛ ꯍꯟꯈꯤꯕꯒꯅꯦ ꯃꯈꯧꯔꯤ ꯆꯔꯝ ꯑꯗꯨ ꯃꯦꯠꯇꯨꯅ ꯂꯥꯛꯅꯒꯦꯕ ꯃꯥ. ꯃꯥꯒꯤ ꯋꯥꯐꯝ ꯑꯗꯨꯗ ꯄꯤꯌꯥꯏꯅꯨꯅ ꯈꯨꯝꯂꯛꯏ. ꯇꯣꯝꯕꯤ, ꯍꯥꯏꯁꯨ ꯍꯥꯏꯕꯅꯤ, ꯅꯈꯣꯏ ꯅꯅꯦꯝꯄꯣꯛ ꯑꯗꯣ ꯅꯨꯡꯁꯨ ꯅꯨꯡꯁꯤꯈꯤꯗ꯭ꯔꯦꯍꯦ. ꯑꯩꯈꯣꯏꯅꯒ ꯅꯈꯣꯏꯗ ꯂꯥꯛꯑꯒ ꯅꯪꯒ ꯍꯪꯕꯁꯦ ꯃꯥꯗꯤ ꯌꯥꯝꯅ ꯁꯥꯎꯅꯤꯡꯕ ꯃꯥꯜꯂꯦ. ꯃꯃꯤꯠꯀꯥꯁꯦ ꯄꯩꯅ ꯄꯩꯅ ꯌꯦꯡꯂꯗꯅ. ꯑꯩꯈꯣꯏꯗꯤꯅꯦ ꯅꯣꯏꯗꯒ ꯂꯥꯛꯄꯁꯦ ꯃꯥ ꯊꯦꯡꯅꯅꯤ ꯈꯟꯕꯗ ꯇꯜꯂꯦ. ꯃꯗꯨ ꯅꯨꯄꯤꯗꯨꯗ ꯈꯔ ꯊꯨꯅ ꯁꯤꯈ꯭ꯔꯕꯗꯤ ꯐꯒꯗꯕꯅꯤ. ꯄꯤꯌꯥꯏꯅꯨ ꯋꯥꯐꯝ ꯑꯗꯨꯗ ꯂꯩꯔꯥꯡꯅꯁꯨ ꯃꯇꯦꯡ ꯄꯥꯡꯁꯤꯜꯂꯛꯏ. ꯍꯣꯏ, ꯃꯗꯨꯗ ꯁꯤꯈ꯭ꯔꯗꯤ ꯐꯒꯗꯕꯅꯤ. ꯇꯣꯝꯕꯤ, ꯅꯪꯅ ꯀꯣꯛ ꯍꯥꯠꯇꯣꯛꯀꯦꯔꯥ? ꯃꯗꯨꯒꯤ ꯍꯅꯨꯕꯤꯗꯣ ꯀꯩꯅꯣꯝꯃ ꯇꯧꯈ꯭ꯔꯣ. ꯑꯍꯜꯗꯤ ꯐꯅ ꯑꯣꯏꯔꯦ ꯍꯥꯏꯕꯕꯨ ꯃꯆꯤꯟꯗꯤ ꯍꯥꯏꯐꯦꯠ ꯀꯜꯂꯤꯅꯦ. ꯅꯪꯒꯤ ꯅꯅꯦꯝꯄꯣꯛꯇꯣ ꯀꯕꯣꯛ ꯄꯣꯛꯄꯗꯣ ꯃꯉꯥꯏꯔꯦ ꯃꯥꯅ ꯉꯥꯡꯂꯤꯕ ꯃꯌꯥꯝ ꯑꯗꯣ. ꯍꯥꯏꯒꯨꯝꯕꯗꯅ ꯑꯩꯅꯦ ꯃꯗꯨꯒꯤ ꯍꯅꯨꯕꯤꯗꯣ ꯍꯥꯠꯄꯨ ꯍꯥꯠꯇꯣꯛꯈ꯭ꯔꯕ ꯌꯥꯔ ꯄꯣꯠꯅꯤꯗ, ꯋꯥꯏ ꯁꯪꯅꯅꯕ. ꯑꯗꯣ ꯑꯃꯨꯛꯁꯨ ꯃꯥ ꯂꯩꯕꯁꯦ ꯑꯩꯉꯣꯟꯗꯗꯤ ꯌꯥꯝ ꯀꯥꯟꯅꯩꯅꯤ. ꯏꯃꯨꯡꯒꯤ ꯊꯕꯛ ꯏꯪꯈꯥꯡ ꯄꯨꯝꯕ ꯃꯥꯅ ꯂꯣꯏꯅ ꯇꯧꯔꯤꯕꯅꯤ. ꯑꯗꯨꯅ ꯑꯩꯉꯣꯟꯗꯗꯤ ꯋꯥꯏ ꯁꯪꯅ ꯅꯨꯡꯉꯥꯏꯅ ꯀꯣꯏꯊꯣꯛ ꯂꯥꯡꯊꯣꯛꯄ ꯉꯝꯂꯤꯕꯅꯤ. ꯑꯩꯅ ꯇꯧꯔꯤꯁꯦ ꯍꯌꯦꯡ ꯑꯩꯒꯤ ꯅꯨꯄꯥꯗꯨꯅ ꯂꯥꯡꯐꯩꯗꯒꯤ ꯍꯜꯂꯛꯂꯗꯤ ꯑꯃꯨꯛꯁꯨ ꯆꯦꯠꯊꯣꯔꯛꯄ ꯌꯥꯔꯣꯏꯗꯣꯏꯅꯤ. ꯃꯥꯅ ꯂꯥꯡꯐꯩꯗ ꯀꯨꯏꯅ ꯀꯨꯏꯅ ꯂꯩꯔꯛꯄꯁꯦ ꯑꯩꯗꯤ ꯌꯥꯝꯅ ꯅꯨꯡꯉꯥꯏꯖꯕꯤ ꯍꯥꯏꯕ ꯑꯃ ꯑꯣꯏꯔꯕꯅꯤ. ꯑꯣ, ꯑꯗꯨꯏ ꯍꯥꯏꯔꯨꯔꯗꯤ ꯅꯪꯒꯤ ꯅꯔꯥꯏꯕꯛꯇꯣ ꯁꯅꯥꯒꯤ ꯊꯝꯕꯥꯜ ꯁꯥꯠꯄꯒ ꯆꯞ ꯃꯥꯟꯅꯔꯕꯅꯤ ꯀꯩꯅꯣ. ꯅꯪꯒꯤ ꯂꯥꯏꯕꯛ ꯑꯗꯣ ꯑꯩꯈꯣꯏꯅꯒꯗꯤ ꯇꯥꯟꯅꯕꯗ ꯐꯪꯒꯗꯕ ꯂꯩꯇ꯭ꯔꯦ. ꯑꯦ, ꯀꯩꯅꯣ ꯄꯤꯌꯥꯏꯅꯣ? ꯅꯈꯣꯏ ꯅꯨꯄꯥꯗꯨꯁꯨ ꯅꯪꯅ ꯉꯝꯗꯥꯏꯅꯦ? ꯑꯗꯨꯗꯤ ꯅꯪꯁꯨ ꯅꯔꯥꯏꯕꯛ ꯐꯕ ꯆꯤꯡꯏ ꯀꯩꯅꯣ. ꯅꯪꯒꯤ ꯅꯨꯄꯥꯗꯣ ꯅꯪꯅ ꯇꯧ ꯍꯥꯏꯔꯤꯈꯩ ꯇꯧꯏ. ꯅꯪꯅ ꯉꯥꯡꯕꯗ ꯍꯪꯀꯠꯅ ꯈꯨꯝꯕꯁꯨ ꯉꯝꯗꯦ. ꯅꯠꯇꯦ, ꯃꯗꯨꯃꯨꯛ ꯅꯨꯡꯉꯥꯏꯕ ꯑꯗꯨꯕꯨ ꯀꯗꯥꯏꯗ ꯂꯩꯔꯝꯈꯤꯗꯣꯏꯅꯣ? ꯅꯨꯡꯕꯨꯗꯤ ꯌꯥꯝ ꯅꯨꯡꯉꯥꯏꯕ. ꯑꯗꯨꯗ ꯑꯩꯅ ꯅꯤꯡꯕ ꯑꯗꯨꯃꯛꯇꯤ ꯍꯦꯛ ꯊꯨꯡꯖꯗ꯭ꯔꯤꯕ. ꯈꯔ ꯊꯦꯡꯅ ꯍꯦꯛ ꯍꯟꯖꯤꯜꯂꯨꯔꯦꯗꯅ ꯀꯔꯤꯒꯤꯅꯣ ꯍꯥꯏꯗꯅ ꯍꯦꯛꯇ ꯍꯪꯕ. ꯋꯥꯕꯨꯗꯤ ꯑꯩꯅ ꯉꯥꯡꯕꯗ ꯀꯟꯅ ꯈꯨꯝꯖꯗꯦꯗ. ꯑꯗꯨꯝ ꯋꯥꯍꯪ ꯄꯥꯍꯪꯗꯤ ꯌꯥꯝ ꯇꯧꯏ. ꯑꯩꯅ ꯄꯥꯝꯂꯤꯕꯗꯤꯅꯦ ꯑꯩꯅ ꯇꯧꯅꯤꯡꯕ ꯇꯧꯕꯗ ꯀꯅꯥꯝꯇꯅ ꯑꯊꯤꯡꯕ ꯊꯝꯗꯕ, ꯋꯥꯍꯪꯁꯨ ꯍꯪꯕꯤꯔꯛꯇꯕ, ꯃꯗꯨꯅꯤ. ꯑꯗꯨꯒꯤ ꯍꯥꯏꯔꯨꯔꯗꯤ ꯑꯍꯜ ꯍꯅꯨꯕ ꯑꯃꯗ ꯌꯨꯝ ꯄꯥꯜꯂꯨꯕꯁꯦ ꯅꯨꯡꯉꯥꯏꯈ꯭ꯔꯦ. ꯌꯨꯝ ꯑꯗꯨꯗ ꯀꯨꯁꯤꯔꯥꯁꯤꯗꯅꯦ ꯇꯧꯔꯒ ꯂꯩꯔꯤꯁꯦ. ꯃꯤꯅꯗꯤ ꯃꯄꯥꯒꯨꯝꯕ ꯑꯍꯜ ꯑꯁꯤꯗ ꯃꯌꯨꯝ ꯄꯥꯜꯂꯦ ꯍꯥꯏꯅ ꯍꯥꯏꯅꯖꯕꯒ ꯁꯥꯔꯤ. ꯑꯩꯅ ꯁꯣꯝꯗ ꯍꯣꯠꯂꯤꯕ ꯑꯪꯀꯁꯤꯗꯤꯅꯦ ꯃꯈꯣꯏꯅ ꯈꯪꯕ ꯅꯠꯇꯦ. ꯁꯦ ꯄꯤꯌꯥꯏꯅꯨ, ꯖ꯭ꯋꯥꯔꯁꯦ ꯌꯦꯟꯁꯤꯜꯂꯛꯎꯁꯦ. ꯃꯇꯝ ꯃꯥꯡꯍꯟꯗ꯭ꯔꯕꯁꯨ ꯐꯠ ꯐꯠ ꯍꯦꯛꯇ ꯍꯧꯖꯤꯟꯁꯦ. ꯇꯣꯝꯕꯤꯅ ꯉꯁꯥꯏꯗꯒꯤ ꯗꯥꯎ ꯌꯥꯗꯦ ꯍꯥꯏꯔꯤꯁꯦ, ꯍꯟꯗꯛꯇꯤ ꯃꯥꯒꯤ ꯗꯥꯎ ꯑꯗꯣ ꯑꯩꯈꯣꯏ ꯑꯅꯤꯅ ꯄꯤꯕꯤꯔꯁꯤ. ꯍꯣꯏ, ꯄꯤꯕꯤꯔꯁꯤ. ꯁꯤ ꯏꯕꯦꯝꯃ, ꯅꯪꯒꯤ ꯆꯦ ꯑꯁꯦ ꯄꯥꯏꯁꯤꯜꯂꯨ. ꯗꯥꯎ ꯌꯥꯔꯣꯀꯣ ꯍꯟꯗꯛꯇꯤ. ꯍꯣꯏ, ꯌꯥꯔꯒꯦ. ꯏꯇꯥ ꯅꯨꯡꯁꯤꯕꯤ ꯑꯅꯤꯒꯤ ꯕꯣꯔꯗꯒꯤ ꯗꯥꯎ ꯌꯥꯔꯒꯦꯀꯣ. ꯍꯥꯏ, ꯅꯈꯣꯏꯕꯨ ꯁꯟꯙ꯭ꯌꯥ ꯋꯥꯏꯔꯝ ꯑꯣꯏꯔꯛꯂꯦꯅꯦ. ꯂꯣꯏꯁꯤꯟꯅꯔꯣꯗꯅ. ꯅꯌꯨꯝꯗ ꯑꯍꯜ ꯂꯃꯟꯁꯤꯡꯅ ꯉꯥꯡꯕꯤꯔꯣꯏꯗ꯭ꯔꯅꯦ ꯅꯣꯏꯕꯣ? ꯏꯅꯦ, ꯑꯩꯈꯣꯏꯕꯨ ꯉꯥꯡꯕ ꯉꯝꯒꯗꯕ ꯃꯤꯗꯤ ꯄꯣꯛꯇ꯭ꯔꯤꯗ. ꯑꯗꯣ ꯏꯅꯦ, ꯉꯁꯤꯒꯤ ꯄꯣꯠꯁꯤꯠ ꯀꯝꯗꯧꯕꯤꯒꯦ? ꯑꯗꯨꯝ ꯐꯕ꯭ꯔꯣ? ꯍꯣꯏ, ꯄꯣꯠꯁꯤꯠꯄꯨꯗꯤ ꯑꯗꯨꯝ ꯃꯐꯩ. ꯑꯗꯣ ꯉꯥꯏꯈꯣꯅꯦꯍꯦ, ꯅꯣꯏꯅ ꯑꯁꯨꯝꯅ ꯑꯩꯒꯤ ꯄꯣꯠꯐꯝ ꯑꯁꯤꯗ ꯂꯥꯛꯇꯨꯅ ꯖ꯭ꯋꯥꯔ ꯁꯥꯟꯅꯔꯤꯕꯁꯤꯕꯨ ꯀꯅꯥ ꯑꯃꯠꯇ ꯈꯪꯗ꯭ꯔꯥ ꯍꯥꯏꯕ ꯅꯣꯏꯕꯨ? ꯏꯅꯦꯗꯤꯅꯦ ꯑꯍꯜ ꯃꯇꯝꯒ ꯑꯣꯏꯔꯛꯄꯅꯤ. ꯅꯈꯣꯏꯅ ꯅꯨꯡꯇꯤꯒꯤ ꯁꯦꯜ ꯈꯔꯗꯤ ꯄꯤꯕꯤ ꯍꯥꯏꯕꯕꯨ ꯍꯅꯨꯊꯪꯗ ꯃꯧꯅ ꯍꯥꯟꯅ ꯑꯩꯈꯣꯏꯕꯨ ꯖ꯭ꯋꯥꯔ ꯁꯥꯟꯅꯍꯜꯂꯤ ꯍꯥꯏꯗꯅ ꯂꯩꯀꯥꯏ ꯃꯤꯌꯥꯝꯅ ꯀꯔꯤ ꯇꯧꯔꯛꯀꯗ꯭ꯔꯥ ꯍꯥꯏꯗꯨꯅ ꯄꯥꯈꯠꯂꯤꯕꯅꯤꯅꯦꯍꯦ. ꯏꯅꯦ, ꯀꯔꯤꯁꯨ ꯀꯤꯕꯤꯔꯨꯅꯨ. ꯂꯩꯀꯥꯏ ꯃꯤꯌꯥꯝ ꯂꯥꯛꯂꯁꯨꯅꯦ ꯅꯃꯧ ꯑꯩꯈꯣꯏꯅ ꯑꯗꯨꯝ ꯃꯥꯌꯣꯛꯅꯖꯒꯦ. ꯍꯦꯔꯥ, ꯂꯩꯀꯥꯏ ꯑꯁꯤꯗ ꯑꯩꯈꯣꯏꯅ ꯉꯝꯂꯣꯏꯗꯕ ꯃꯤ ꯑꯃꯠꯇ ꯂꯩꯇꯦ. ꯍꯣꯏꯅꯦ, ꯑꯗꯨꯕꯨꯗꯤ ꯂꯩꯀꯥꯏ ꯑꯁꯤꯗ ꯇꯣꯝꯕꯤ, ꯄꯤꯌꯥꯏꯅꯨ, ꯂꯩꯔꯥꯡ ꯍꯥꯏꯈ꯭ꯔꯕꯗꯤ ꯂꯣꯏꯔꯦ. ꯑꯁꯨꯝꯅꯅꯦ ꯃꯤꯅꯁꯨ ꯉꯥꯡꯅꯔꯤꯕꯅꯤꯗꯣ. ꯑꯗꯨꯅꯦ ꯏꯅꯦ. ꯑꯗꯨ ꯏꯅꯦ, ꯀ꯭ꯋꯥꯗꯣ ꯃꯇꯞ ꯑꯃꯃꯝꯇ ꯇꯞꯄꯤꯔꯛꯑꯣ. ꯑꯗꯨꯒ ꯂꯣꯏꯁꯤꯟꯅꯕ ꯇꯧꯔꯒꯦ ꯑꯩꯈꯣꯏꯁꯨ. ꯃꯁꯤꯗꯒꯤ ꯄꯣꯠꯐꯝ ꯐꯝꯕꯤ ꯊꯔꯣꯅꯁꯨ ꯀ꯭ꯋꯥ ꯃꯇꯞ ꯑꯃꯃꯝ ꯇꯞꯇꯨꯅ ꯄꯤꯕꯤꯔꯝꯃꯤ. ꯑꯁꯨꯝꯅ ꯃꯈꯣꯏ ꯑꯍꯨꯝꯁꯨ ꯃꯥꯒꯤ ꯃꯌꯨꯝꯗ ꯍꯟꯅꯈ꯭ꯔꯦ. ꯂꯩꯔꯥꯡꯗꯤ ꯃꯍꯥꯛꯅ ꯃꯌꯨꯝꯗ ꯍꯟꯖꯤꯜꯂꯛꯄꯗ ꯃꯥꯒꯤ ꯃꯄꯨꯔꯣꯏꯕ ꯐꯩꯖꯥꯎꯅ ꯂꯥꯏ ꯊꯥꯎꯃꯩꯒ ꯊꯥꯟꯗꯨꯅ ꯃꯍꯥꯛ ꯍꯜꯂꯛꯄ ꯉꯥꯏꯗꯨꯅ ꯂꯩꯔꯝꯃꯤ. ꯃꯍꯥꯛꯅ ꯍꯜꯂꯛꯄ ꯑꯗꯨ ꯎꯕꯗ ꯐꯩꯖꯥꯎꯅ ꯍꯥꯏꯔꯛꯏ. ꯅꯪ ꯍꯜꯂꯛꯑꯕ꯭ꯔꯣ? ꯂꯥꯛꯑꯣ. ꯑꯩꯅꯅꯦ ꯅꯪꯒꯤ ꯏꯁꯤꯡꯒ ꯁꯥꯍꯟꯕꯤꯔꯕꯅꯤ, ꯅꯈꯣꯡ ꯆꯥꯝꯅꯅꯕ ꯍꯥꯏꯗꯅ. ꯍꯣꯏ. ꯑꯗꯣ ꯃꯈꯣꯏ ꯄꯥꯕꯨꯡ, ꯆꯥꯛꯇꯤ ꯂꯣꯏꯔꯕ꯭ꯔꯣ? ꯆꯥꯛꯀꯗꯤ ꯊꯣꯡꯗ꯭ꯔꯤꯗ. ꯅꯪꯕꯨ ꯆꯥꯛ ꯂꯥꯝꯂꯕ꯭ꯔꯣ? ꯑꯁ, ꯑꯩꯁꯨꯅꯦ ꯉꯁꯤꯗꯤ ꯊꯕꯛꯀ ꯋꯥꯅ ꯍꯟꯖꯤꯜꯂꯛꯄꯅꯤ. ꯏꯁꯥꯁꯦ ꯋꯥꯕꯅ ꯂꯣꯏꯔꯕꯅꯤ ꯇꯧꯔꯤꯁꯦ. ꯑꯗꯣ ꯌꯥꯔꯗꯤ ꯅꯪ ꯆꯥꯛꯁꯦ ꯉꯁꯤꯗꯪꯗꯤ ꯅꯪ ꯈꯔ ꯊꯣꯡꯉꯣꯗꯅ. ꯑꯁ,
ꯀꯩꯅꯣ ꯃꯈꯣꯏ ꯕꯥꯕꯣ ꯑꯩꯁꯨ ꯌꯥꯝ ꯋꯥꯅ ꯍꯜꯂꯛꯏꯅꯤ ꯆꯥꯛꯇꯣ ꯅꯪꯅ ꯑꯗꯨꯝ ꯊꯣꯡꯉꯨ ꯑꯩꯗꯤ ꯉꯝꯃꯔꯣꯏ ꯍꯥꯏꯔꯤꯁꯤꯅꯤ ꯅꯪꯁꯤꯕꯨ ꯀꯃꯥꯏꯅ ꯇꯧꯒꯗꯕꯅꯣ ꯈꯪꯗ꯭ꯔꯦꯗ ꯑꯉꯥꯡ ꯃꯆꯥ ꯑꯃ ꯂꯧꯔꯨꯕ ꯑꯩꯒꯤ ꯂꯥꯏꯕꯛ ꯑꯁꯦ ꯁꯨꯃꯥꯏꯅ ꯁꯨꯝ ꯇꯧꯔꯒ ꯂꯩꯔꯗ꯭ꯔꯥ ꯈꯪꯗꯦꯗ ꯍꯦ ꯀ꯭ꯔꯤꯁꯅ ꯍꯦ ꯒꯣꯕꯤꯟꯗ ꯑꯩꯒꯤ ꯂꯥꯏꯕꯛ ꯑꯁꯤꯕꯨ ꯀꯔꯤꯅꯣ ꯑꯁ ꯇꯥꯅꯤꯡꯗꯦꯍꯦ ꯅꯪꯒꯤ ꯅꯥꯝꯒꯥꯗꯣ ꯁꯣꯜꯂꯛꯀꯅꯨ ꯆꯠꯀꯦꯁꯦ ꯐꯠ ꯊꯣꯡꯉꯨ ꯑꯩꯅꯦ ꯉꯁꯤ ꯁꯥꯎꯔꯛꯑꯗꯤꯅꯦ ꯑꯩꯕꯨ ꯐꯠꯇꯦ ꯍꯥꯏꯖꯅꯨ ꯑꯁꯣꯝꯗꯅ ꯄꯤꯌꯥꯏꯅꯨꯁꯨ ꯃꯄꯨꯔꯣꯏꯕꯅ ꯉꯟꯅ ꯍꯟꯖꯤꯜꯂꯛꯎ ꯌꯥꯗ꯭ꯔꯥ ꯍꯥꯏꯅ ꯍꯥꯏꯖꯔꯝꯃꯤ ꯑꯗꯨꯒ ꯃꯥꯒꯤꯁꯨ ꯃꯄꯨꯔꯣꯏꯕ ꯑꯗꯨ ꯃꯍꯥꯛꯅ ꯉꯝꯕ ꯑꯣꯏꯕꯅꯤꯅ ꯏꯁꯧ ꯏꯔꯥꯡ ꯂꯥꯡꯁꯤꯟꯅꯔꯒ ꯃꯄꯨꯔꯣꯏꯕ ꯑꯗꯨꯁꯨ ꯇꯨꯃꯤꯟꯅ ꯑꯗꯨꯃꯛ ꯂꯩꯈ꯭ꯔꯦ ꯃꯊꯪꯒꯤ ꯅꯨꯃꯤꯠꯇꯁꯨ ꯃꯈꯣꯏ ꯃꯧ ꯑꯍꯨꯝ ꯑꯗꯨ ꯃꯥꯒꯤ ꯃꯊꯧ ꯈꯔ ꯁꯨꯅꯔꯝꯂꯒ ꯊꯔꯣꯒꯤ ꯄꯣꯠꯐꯝꯗ ꯊꯣꯔꯛꯅꯕ ꯍꯥꯏꯗꯨꯅ ꯀꯟꯅ ꯍꯣꯠꯅꯔꯤ ꯇꯣꯝꯕꯤꯁꯨ ꯃꯍꯥꯛꯀꯤ ꯑꯃꯣꯠꯄ ꯐꯤꯔꯣꯜ ꯈꯔ ꯑꯃꯕꯨ ꯁꯨꯗꯨꯅ ꯄꯣꯂꯥꯡꯈꯣꯛ ꯑꯗꯨꯗ ꯐꯧꯔꯤ ꯇꯟꯖꯥ ꯑꯁꯤꯗ ꯃꯍꯥꯛꯀꯤ ꯃꯅꯦꯝ ꯁꯅꯥ ꯑꯗꯨ ꯊꯣꯔꯛꯇꯨꯅ ꯍꯥꯏꯔꯛꯏ ꯍꯥꯏ ꯕꯦꯝꯃ ꯇꯣꯝꯕꯤ ꯉꯁꯤꯗꯤꯅꯦ ꯏꯃꯥ ꯂꯨꯍꯣꯡꯕ ꯑꯃ ꯆꯠꯀꯗꯕ ꯂꯩ ꯑꯗꯨꯅꯅꯦ ꯅꯪ ꯌꯨꯝꯗꯒꯤ ꯆꯠꯊꯣꯔꯛꯀꯅꯨꯀꯣ ꯆꯠꯇ ꯌꯥꯗꯕ ꯂꯩꯔꯁꯨ ꯍꯌꯦꯡ ꯑꯣꯏꯅ ꯆꯠꯂꯣ ꯅꯪꯒꯤ ꯍꯧꯅꯕꯤ ꯊꯔꯣ ꯍꯥꯏꯕꯤ ꯑꯗꯨꯒꯤ ꯄꯣꯠꯐꯝꯗ ꯈꯨꯕꯥꯛ ꯏꯁꯩ ꯁꯛꯄꯗꯣ ꯇꯧꯔꯅꯨꯀꯣ ꯉꯁꯤꯗꯤ ꯕꯦꯝꯃ ꯅꯪ ꯑꯃꯅꯦ ꯅꯅꯦꯝ ꯑꯩ ꯑꯣꯏꯕꯒꯤꯁꯨ ꯐꯔꯕꯅꯤꯀꯣ ꯀꯅꯥꯒꯨꯝꯕ ꯑꯇꯣꯞꯄ ꯅꯨꯄꯤꯒ ꯑꯣꯏꯔꯝꯗꯕꯗꯤꯅꯦ ꯅꯍꯥꯟꯅ ꯅꯁꯝ ꯑꯗꯣ ꯈꯨꯗꯥꯡ ꯌꯦꯠꯇꯨꯅ ꯍꯥꯏꯈ꯭ꯔꯗꯕꯅꯤ ꯏꯃꯥ ꯅꯁꯥꯗꯨꯒ ꯉꯥꯡꯊꯣꯔꯛꯏ ꯋꯥꯗꯨꯒ ꯌꯥꯝ ꯆꯥꯟꯅꯗ꯭ꯔꯦ ꯆꯪꯕꯤꯈ꯭ꯔꯣ ꯑꯩꯅꯦ ꯏ ꯀꯥꯔꯛꯀꯗꯧꯔꯦ ꯇꯧꯔꯤꯁꯤ ꯌꯦꯡꯉꯨꯅꯦ ꯀꯌꯥꯗ ꯎꯁꯤꯠꯇ꯭ꯔꯤꯕꯅꯣꯅꯦꯁꯦ ꯅꯪ ꯑꯗꯨꯕꯨꯗꯤ ꯈꯪꯉꯤꯗꯅ ꯍꯅꯨꯕꯤ ꯑꯩꯕꯨꯗꯤ ꯅꯪꯅ ꯎꯁꯤꯠ ꯊꯑꯣꯏꯗꯅ ꯇꯧꯔꯤꯕ ꯑꯗꯣ ꯏꯕꯨꯡꯉꯣꯅ ꯌꯨꯝꯗ ꯍꯦꯛ ꯍꯜꯂꯛꯄ ꯃꯇꯝꯗ ꯅꯪꯅ ꯆꯠꯂꯤꯕ ꯂꯤꯆꯠ ꯁꯥꯖꯠ ꯑꯗꯣ ꯁꯤꯠ ꯅꯥꯟꯅ ꯇꯝꯒꯦ ꯑꯗꯨꯒꯅꯦ ꯅꯅꯝꯃꯗꯨ ꯇꯠꯄ ꯃꯈꯩ ꯐꯨꯍꯟꯒꯦ ꯅꯨꯄꯥꯅ ꯍꯥꯟꯅ ꯇꯧꯕ ꯐꯥꯎꯕ ꯀꯗꯥꯏꯅꯣ ꯍꯥꯏꯔꯕ ꯀꯥꯟꯅꯁꯤꯗ ꯃꯧ ꯅꯪꯅ ꯇꯧꯔꯤꯕꯅꯤꯅꯦꯀꯣ ꯑꯁ ꯏꯃꯥꯅ ꯆꯠꯇꯧꯕꯗꯣ ꯑꯗꯨꯝ ꯆꯠꯄꯤꯔꯨꯔꯣ ꯋꯥꯁꯦ ꯌꯥꯝꯅ ꯁꯥꯡꯊꯕꯤꯔꯛꯑꯅꯨ ꯏꯃꯥꯅ ꯏꯁꯧ ꯏꯔꯥꯡ ꯀꯥꯔꯒ ꯑꯩ ꯗꯥꯎ ꯌꯥꯗꯦ ꯆꯠꯀꯗꯕꯗꯣ ꯆꯠꯄꯤꯔꯣ ꯅꯪ ꯍꯥꯏꯔꯤꯁꯤꯅꯤ ꯅꯪ ꯑꯩꯗꯤ ꯍꯥꯏꯔꯤꯁꯤꯅꯤ ꯅꯪ ꯑꯩꯅ ꯍꯟꯖꯤꯜꯂꯛꯄꯗꯅꯦ ꯌꯨꯝꯗ ꯂꯩꯔꯝꯃꯨꯀꯣ ꯅꯪ ꯃꯅꯦꯝꯅ ꯆꯠꯈꯤꯕꯗꯣ ꯈꯔ ꯁꯥꯎꯔꯞꯅ ꯌꯦꯡꯂꯒ ꯇꯣꯝꯕꯤꯅ ꯃꯆꯤꯟꯗ ꯃꯨꯔꯨꯝ ꯁꯣꯜꯂꯛꯏ ꯃꯁꯤꯗ ꯁꯟ ꯒꯥꯔꯤꯅ ꯊꯣꯝꯃꯒ ꯁꯤꯈ꯭ꯔꯗꯤ ꯐꯒꯗꯕꯅꯤ ꯃꯥꯅ ꯍꯦꯛ ꯂꯩꯗꯅ ꯑꯩꯁꯦ ꯅꯨꯡꯉꯥꯏꯐꯝ ꯁꯨꯛꯈꯪ ꯈꯪꯗ꯭ꯔꯕꯅꯤ ꯂꯪꯐꯩꯗ ꯆꯠꯈꯤꯕ ꯅꯨꯄꯥꯗꯣ ꯍꯜꯂꯛꯂꯒ ꯄꯥꯎ ꯂꯣꯏꯅ ꯇꯝꯒꯅꯤ ꯀꯥꯏꯅ ꯍꯦꯛ ꯇꯝꯃꯨ ꯈꯪꯅꯤꯕ ꯅꯪꯒꯤ ꯅꯈ꯭ꯋꯥꯡ ꯑꯗꯣ ꯄꯦꯛ ꯂꯥꯎꯅ ꯊꯨꯗꯦꯛꯈꯤꯕ ꯅꯪ ꯑꯁꯨꯝꯅ ꯉꯥꯏꯍꯥꯛꯀꯤ ꯃꯇꯨꯡꯗꯗꯤ ꯃꯈꯣꯏ ꯃꯧ ꯑꯍꯨꯝ ꯑꯗꯨ ꯃꯍꯩ ꯊꯔꯣꯒꯤ ꯄꯣꯠꯐꯝꯗ ꯂꯥꯛꯅꯔꯤ ꯇꯣꯝꯕꯤꯒ ꯄꯤꯌꯥꯏꯅꯨꯒ ꯍꯥꯟꯅ ꯃꯐꯝ ꯑꯗꯨꯗ ꯊꯨꯡꯗꯨꯅ ꯂꯩꯔꯥꯡꯕꯨ ꯉꯥꯏꯗꯨꯅ ꯂꯩꯔꯝꯃꯤ ꯃꯗꯨꯒꯤ ꯂꯩꯔꯥꯡ ꯍꯥꯏꯕꯤ ꯑꯗꯣ ꯍꯧꯖꯤꯛ ꯐꯥꯎꯕ ꯂꯥꯛꯇꯦꯕ ꯀꯩꯅꯣꯕ ꯃꯥꯕꯨ ꯃꯥꯒꯤ ꯅꯨꯄꯥ ꯍꯅꯨꯕ ꯑꯗꯨꯅꯒ ꯊꯤꯡꯈ꯭ꯔꯕ ꯖꯥꯠꯂꯣ ꯀꯗꯥꯏꯗꯩꯅꯣꯗ ꯊꯤꯡꯉꯝꯃꯣꯏ ꯀꯩꯁꯨ ꯍꯅꯨꯕ ꯑꯗꯨꯅꯕꯨ ꯂꯩꯔꯥꯡꯗ ꯊꯤꯡꯕ ꯉꯝꯂꯕꯗꯤ ꯉꯝꯂꯕ ꯍꯥꯏꯕꯗꯨꯅꯤ ꯇꯟꯖꯥ ꯑꯁꯤꯗ ꯂꯩꯀꯥꯏ ꯑꯗꯨꯒꯤ ꯉꯥꯎꯁꯟꯅꯕ ꯄꯥꯈꯪ ꯃꯆꯥ ꯈꯔꯁꯨ ꯃꯐꯝ ꯑꯗꯨꯗ ꯂꯥꯛꯂꯝꯃꯤ ꯑꯗꯨꯒ ꯍꯥꯏꯔꯛꯏ ꯏꯇꯩꯃ ꯅꯈꯣꯏꯗꯤ ꯑꯣꯟꯊꯣꯛꯅꯁꯨ ꯉꯟꯅ ꯂꯩꯔꯝꯈ꯭ꯔꯦꯗ ꯑꯗꯣ ꯏꯇꯩꯃ ꯍꯣꯏꯁꯨ ꯉꯁꯤꯗꯤ ꯁꯥꯎꯕꯤꯕ ꯌꯥꯗꯦ ꯏꯅꯦ ꯊꯔꯣꯒꯤ ꯄꯣꯛꯐꯝ ꯃꯅꯤꯡꯁꯦ ꯉꯁꯤꯗꯤ ꯑꯩꯈꯣꯏꯅ ꯀꯟꯁꯤꯟꯖꯔꯒꯦ ꯍꯦꯔꯥ ꯀꯔꯤ ꯋꯥꯅꯣꯗ ꯏꯕꯨꯡꯉꯣ ꯑꯩꯈꯣꯏꯅ ꯍꯥꯟꯅꯁꯨ ꯂꯥꯛꯑꯒ ꯂꯩꯔꯕꯅꯤ ꯃꯤ ꯂꯥꯛꯀꯗꯕ ꯋꯥꯠꯂꯤ ꯍꯥꯏꯅ ꯉꯥꯏꯕꯒꯤ ꯋꯥꯅꯤ ꯑꯗꯨꯒ ꯍꯧꯖꯤꯛꯇ ꯅꯈꯣꯏꯅ ꯄ꯭ꯔꯞ ꯂꯥꯛꯂꯒ ꯅꯈꯣꯏꯅ ꯃꯐꯝ ꯀꯟꯁꯤꯜꯂꯒꯦ ꯀꯥꯏꯗꯨꯗꯤꯅꯦ ꯀꯔꯤ ꯋꯥꯅꯣ ꯃꯗꯨ ꯇꯥꯕ ꯌꯥꯕ ꯋꯥ ꯑꯣꯏꯗꯦ ꯍꯦꯔꯥ ꯏꯇꯩꯃ ꯍꯣꯏꯁꯨ ꯃꯧꯅꯤ ꯅꯨꯄꯤ ꯑꯃ ꯑꯣꯏꯕꯒꯤ ꯂꯦꯝꯅ ꯂꯩꯒꯦ ꯍꯥꯏꯗ꯭ꯔꯒ ꯑꯗꯨꯒꯨꯝꯕ ꯅꯨꯄꯥꯅ ꯍꯥꯟꯅ ꯇꯧꯒꯗꯕ ꯊꯕꯛ ꯑꯗꯣ ꯑꯗꯨꯛ ꯌꯥꯝꯅ ꯊꯋꯥꯏ ꯌꯥꯎꯔꯤꯕꯗꯨꯕꯨ ꯀꯔꯤꯒꯤꯅꯣ ꯈꯔꯁꯨ ꯂꯦꯝꯅ ꯂꯩꯊꯣꯛꯄꯤꯌꯨ ꯀꯩꯗꯧꯒꯦ ꯀꯥꯟꯅꯗꯦ ꯏꯇꯩꯃ ꯅꯈꯣꯏ ꯑꯅꯤꯒꯤ ꯀ꯭ꯋꯥ ꯅꯨꯡ ꯆꯥꯅꯅꯕꯗꯣ ꯑꯩꯈꯣꯏ ꯂꯣꯏꯅ ꯁꯤꯟꯖꯔꯒꯦ ꯑꯗꯨꯅ ꯉꯁꯤꯒꯤꯗꯤ ꯂꯦꯝꯅ ꯂꯩꯕꯤꯔꯣ ꯀꯔꯤꯅꯣ ꯅꯈꯣꯏꯅ ꯈꯜꯂꯤꯕꯗꯣ ꯑꯩꯈꯣꯏꯁꯦ ꯈꯔ ꯄꯤꯖ ꯄꯤꯊꯛ ꯇꯧꯔꯒ ꯍꯦꯛꯇ ꯄꯪꯌꯥ ꯌꯥꯔꯗꯕ ꯃꯥꯟꯕ꯭ꯔꯣ ꯐꯔꯕꯁꯨ ꯐꯠꯇ꯭ꯔꯕꯁꯨ ꯑꯩꯈꯣꯏꯁꯦ ꯅꯊꯛꯀꯤ ꯑꯍꯜ ꯅꯇꯩꯃ ꯉꯥꯛꯇꯅꯤ ꯑꯗꯨꯅꯅꯦ ꯌꯥꯝꯅ ꯕꯦꯕꯥꯔ ꯂꯩꯅ ꯉꯥꯡꯁꯧ ꯈꯪꯉꯕ꯭ꯔꯥ ꯑꯩꯈꯣꯏꯅ ꯍꯥꯏꯖꯔꯤꯁꯤꯕꯨ ꯀꯔꯤ ꯑꯁꯣꯏꯕ ꯑꯀꯥꯏꯕ ꯌꯥꯎꯔꯕꯒꯦ ꯑꯗꯨꯒ ꯑꯩꯈꯣꯏꯗꯤ ꯕꯦꯕꯥꯔꯒ ꯀꯥꯏꯖꯕꯁꯨ ꯇꯧꯈꯤꯗꯦꯅ ꯅꯨꯄꯤ ꯑꯃ ꯑꯣꯏꯔꯗꯤ ꯃꯧꯁꯨ ꯑꯣꯏꯕꯅꯤꯅ ꯂꯦꯝꯅ ꯂꯩꯕꯤꯌꯣ ꯍꯥꯏꯕꯒꯤ ꯋꯥꯅꯤ ꯅꯠꯇꯦ ꯏꯇꯩꯃ ꯍꯣꯏꯅ ꯅꯨꯡꯇꯤꯒꯤ ꯃꯐꯝ ꯑꯁꯤꯗ ꯂꯥꯛꯂꯒ ꯇꯧꯔꯤꯁꯤꯕꯨ ꯅꯇꯣꯝꯇ ꯈꯟꯖꯤꯜꯂꯨꯕꯗ ꯏꯀꯥꯏꯕ ꯐꯥꯎꯗꯕ꯭ꯔꯣ ꯀꯔꯤ ꯇꯧꯕꯒꯤ ꯏꯀꯥꯏꯗꯣꯏꯕ ꯃꯗꯨ ꯅꯈꯣꯏꯅ ꯌꯦꯡꯁꯤꯟꯕꯒꯤ ꯅꯊꯧ ꯂꯩꯇꯦꯅꯦ ꯏꯕꯨꯡꯉꯣ ꯍꯣꯏ ꯏꯊꯧꯕꯨꯗꯤ ꯅꯠꯆꯗꯦ ꯍꯥꯏꯕꯕꯨ ꯃꯐꯝ ꯑꯁꯤꯗꯤ ꯑꯩꯈꯣꯏꯅ ꯀꯟꯁꯤꯟꯖꯔꯅꯤ ꯉꯁꯤꯗꯤ ꯏꯇꯩꯃ ꯍꯣꯏꯅ ꯐꯖꯅ ꯍꯥꯏꯕꯗ ꯌꯥꯗ꯭ꯔꯕꯅꯤꯅ ꯅꯈꯣꯏꯅ ꯇꯧꯅꯤꯡꯕꯗꯣ ꯑꯗꯨꯝ ꯇꯧꯔꯣ ꯑꯁꯤ ꯍꯥꯏꯗꯨꯅ ꯄꯥꯈꯪ ꯃꯆꯥꯁꯤꯡ ꯑꯗꯨ ꯊꯔꯣꯒꯤ ꯄꯣꯠꯐꯝ ꯃꯅꯤꯡ ꯑꯗꯨꯗ ꯆꯪꯁꯤꯟꯗꯨꯅ ꯐꯝꯈ꯭ꯔꯦ ꯃꯇꯧ ꯑꯗꯨꯗ ꯄꯤꯌꯥꯏꯅꯨ ꯑꯃꯗꯤ ꯇꯣꯝꯕꯤ ꯃꯈꯣꯏ ꯑꯅꯤꯅ ꯌꯥꯝꯅ ꯁꯥꯎꯅ ꯍꯥꯏꯔꯛꯏ ꯀꯌꯥꯗꯅꯣꯅꯤꯁꯦ ꯃꯤꯁꯦ ꯀꯌꯥꯗ ꯎꯁꯤꯠꯇ꯭ꯔꯤꯕꯅꯣ ꯃꯐꯝ ꯑꯁꯦ ꯑꯩꯈꯣꯏꯅ ꯍꯥꯟꯅ ꯀꯜꯂꯦ ꯍꯥꯏꯕ ꯅꯈꯣꯏ ꯈꯪꯂꯤꯕ ꯅꯠꯇ꯭ꯔꯣ ꯏꯇꯩꯃ ꯃꯐꯝ ꯑꯁꯦ ꯅꯈꯣꯏꯒꯤ ꯅꯠꯇꯦ
ꯃꯁꯤꯗ ꯂꯥꯛꯅꯤꯡꯕ ꯃꯤ ꯂꯥꯛꯑꯒ ꯄꯨꯟꯕ ꯌꯥꯏ꯫ ꯍꯥꯏ, ꯅꯈꯣꯏꯕꯨ ꯂꯝꯕꯤꯗ ꯆꯠꯂꯤꯕ ꯃꯤꯁꯤꯡ ꯑꯁꯤꯅ ꯀꯣꯏꯌꯦꯡ ꯌꯦꯡꯅꯔꯛꯂꯦꯅꯦꯍꯦ꯫ ꯋꯥꯗꯣ ꯈꯔ ꯈꯔ ꯇꯞꯊꯅ ꯉꯥꯡꯉꯨꯅꯦ ꯅꯣꯏꯕꯣ꯫ ꯑꯃꯁꯨ ꯀꯥꯏꯗꯅꯕ ꯇꯧꯅꯧꯅꯦ꯫ ꯏꯅꯦ, ꯁꯤꯒꯤ ꯃꯇꯥꯡꯁꯤ ꯌꯧꯔꯕꯗꯤ ꯂꯩꯀꯥꯏ ꯇꯥꯒꯦ ꯍꯥꯏꯔꯕꯁꯨ ꯇꯥꯖꯔꯁꯅꯨ꯫ ꯏꯇꯩꯃ ꯍꯣꯏꯁꯦ, ꯉꯁꯤꯗꯤ ꯂꯩꯀꯥꯏ ꯃꯃꯥꯡ ꯊꯣꯛꯂꯁꯅꯨ꯫ ꯍꯦ, ꯑꯩꯈꯣꯏꯗ ꯅꯠꯇꯦ ꯊꯣꯛꯇꯣꯏꯁꯦ, ꯅꯣꯏꯁꯨꯅꯦ ꯅꯣꯏꯁꯨ꯫ ꯑꯩꯈꯣꯏꯗꯤ ꯅꯨꯄꯥꯅꯤ꯫ ꯅꯨꯄꯥꯅ ꯖ꯭ꯋꯥꯔ ꯁꯥꯟꯅꯕꯗꯤ ꯑꯅꯧꯕ ꯑꯍꯦꯟꯕ ꯊꯕꯛ ꯅꯠꯇꯦ꯫ ꯑꯗꯨꯒ ꯏꯇꯩꯃ ꯍꯣꯏꯅ ꯇꯧꯕꯗꯤ ꯌꯥꯝ ꯐꯖꯕ ꯊꯕꯛ ꯑꯣꯏꯗ꯭ꯔꯕꯅꯤꯅ ꯅꯨꯡꯉꯥꯏꯕ ꯇꯥꯔꯦꯗꯅ꯫ ꯃꯁꯤꯗꯒꯤ ꯄꯤꯌꯥꯏꯅꯨ ꯑꯃꯗꯤ ꯇꯣꯝꯕꯤ ꯃꯈꯣꯏ ꯑꯅꯤꯁꯨ ꯁꯥꯎꯅ ꯀꯔꯤ ꯀꯔꯤꯅꯣ ꯄꯉꯥꯡꯗ ꯉꯥꯡꯂꯝꯂꯒ ꯍꯜꯂꯛꯂꯝꯃꯤ꯫ ꯃꯈꯣꯏ ꯑꯅꯤꯅ ꯍꯜꯂꯛꯂꯤꯕꯗꯨ ꯂꯩꯔꯥꯡꯅꯁꯨ ꯎꯔꯛꯂꯗꯨꯅ ꯍꯥꯏꯔꯛꯏ꯫ ꯍꯩꯃꯥ, ꯀꯩꯅꯣ ꯍꯟꯖꯜꯂꯛꯏꯁꯤꯅ? ꯏꯅꯦ ꯊꯔꯣꯗꯣ ꯄꯣꯠꯐꯝ ꯐꯝꯍꯧꯗ꯭ꯔꯕ? ꯏꯕꯦꯝꯃ, ꯅꯪ ꯍꯦꯛ ꯉꯥꯏꯅꯔꯤꯉꯩꯗ ꯉꯁꯤꯗꯤꯅꯦ ꯄꯥꯈꯪ ꯃꯆꯥ ꯈꯔꯒ ꯑꯩꯈꯣꯏꯒ ꯈꯠꯅꯕꯗ ꯂꯣꯏꯈ꯭ꯔꯦ꯫ ꯀꯩꯅꯣ ꯍꯥꯏꯁꯤꯕꯣ? ꯀꯩꯒꯤ ꯈꯠꯅꯔꯤꯕ? ꯍꯣ, ꯑꯩꯈꯣꯏꯒꯤ ꯄꯣꯠꯐꯝ ꯃꯅꯤꯡꯒꯤ ꯄꯨꯟꯐꯝ ꯑꯗꯣ ꯃꯈꯣꯏꯅ ꯃꯨꯜꯍꯧꯔꯦꯗꯅ ꯑꯗꯨꯒꯤꯅꯤ꯫ ꯑꯦ, ꯑꯗꯨ ꯍꯦꯛꯇ ꯌꯥꯕ꯭ꯔꯥ ꯍꯥꯏꯁꯦ? ꯑꯩ ꯇꯧꯒꯦ ꯂꯥꯎꯁꯦ꯫ ꯌꯥꯔꯦꯍꯦ ꯇꯣꯛꯑꯣ, ꯑꯣꯏꯔꯔꯣꯏ꯫ ꯂꯩꯀꯥꯏ ꯃꯌꯥꯝ ꯆꯪꯂꯛꯑꯒꯅꯦ ꯑꯩꯈꯣꯏ ꯑꯍꯨꯝꯗꯅꯤ ꯏꯖꯠ ꯃꯥꯡꯗꯣꯏꯁꯦ꯫ ꯑꯗꯨꯅ ꯑꯩꯈꯣꯏꯁꯨ ꯎꯄꯥꯏ ꯂꯩꯇꯗꯨꯅ ꯇꯨꯃꯤꯟꯅ ꯂꯥꯛꯏꯁꯤꯅꯤ꯫ ꯑꯁ, ꯑꯗꯨꯗꯤ ꯑꯩꯈꯣꯏ ꯑꯍꯨꯝꯗꯤ ꯉꯁꯤꯗꯤ ꯀꯔꯤ ꯇꯧꯔꯒ ꯂꯩꯒꯗꯣꯔꯤꯕ? ꯈꯪꯗꯦꯁꯦ, ꯃꯤꯋꯥ ꯈꯔ ꯉꯥꯡꯅꯔꯒ ꯂꯦꯟꯕ ꯇꯥꯔꯦꯗꯅ꯫ ꯑꯩꯅꯗꯤ ꯅꯈꯣꯏ ꯑꯅꯤꯗꯒꯤ ꯉꯁꯤꯁꯦ ꯁꯦꯜ ꯈꯔ ꯌꯥꯝꯅ ꯈꯦꯠꯀꯦꯅ ꯂꯥꯛꯏꯁꯤꯒ ꯕꯤꯠꯀ ꯄꯨꯡ ꯇꯦꯛꯑꯦ꯫ ꯅꯪꯅ ꯑꯗꯨꯃꯥꯏꯅ ꯈꯟꯕꯗꯣ ꯑꯗꯨꯅ ꯑꯣꯏꯔꯝꯒꯅꯤ ꯗꯥꯎ ꯌꯥꯗ꯭ꯔꯤꯁꯦ꯫ ꯇꯟꯖꯥ ꯑꯗꯨꯗ ꯃꯧ ꯅꯍꯥ ꯏꯔꯥꯡ ꯐꯨꯕꯤ ꯑꯃ ꯂꯥꯛꯇꯨꯅ ꯂꯩꯔꯥꯡꯗ ꯍꯥꯏꯔꯛꯏ꯫ ꯏꯆꯦ ꯂꯩꯔꯥꯡ, ꯑꯩꯅꯦ ꯉꯁꯥꯏꯗꯒꯤ ꯅꯪ ꯊꯤꯕ ꯂꯩꯀꯥꯏ ꯄꯨꯝꯕ ꯁꯥꯠꯂꯦꯀꯣ꯫ ꯍꯩꯃꯥ, ꯔꯥꯅꯤ, ꯀꯔꯤ ꯂꯩꯔꯒꯦ ꯅꯪꯅ ꯂꯥꯛꯏꯁꯤꯕꯣ? ꯅꯍꯥꯟꯒꯤ ꯋꯥꯔꯤꯗꯨꯒꯤꯔꯣ? ꯍꯣꯏ, ꯃꯥꯅꯦꯃꯤ ꯏꯆꯦ꯫ ꯅꯨꯄꯥ ꯑꯗꯨꯗꯤ ꯏꯆꯦꯗ ꯄꯨꯡꯉꯥꯎ ꯉꯥꯎꯔꯕ ꯖꯥꯠꯅꯤꯗꯅ꯫ ꯑꯗꯣ ꯏꯅꯥꯛꯁꯨ ꯌꯥꯝꯅ ꯈꯨꯜꯂꯤ꯫ ꯑꯩꯕꯨ ꯀꯔꯤ ꯄꯥꯎꯈꯨꯝ ꯄꯤꯈꯣ ꯍꯥꯏꯕꯅꯣ? ꯀꯔꯤ ꯃꯇꯥꯡꯒꯤ ꯋꯥꯔꯤꯅꯣ ꯅꯈꯣꯏ ꯑꯅꯤꯅ ꯁꯥꯟꯅꯔꯤꯕꯗꯨꯕꯣ? ꯄꯤꯌꯥꯏꯅꯨ, ꯑꯩꯈꯣꯏ ꯑꯅꯤꯗꯤ ꯀꯣꯛꯀ ꯄꯨꯡꯉꯥꯎ ꯉꯥꯎꯖꯔꯦ꯫ ꯑꯩꯈꯣꯏꯕꯨ ꯋꯥꯈꯜ ꯑꯃꯇ ꯇꯥꯍꯜꯂꯨ ꯀꯩꯗꯧꯒꯦ? ꯍꯣꯏ ꯕꯦꯝꯃ, ꯋꯥꯔꯤꯁꯦ ꯑꯔꯣꯟꯕ ꯋꯥꯔꯤꯅꯤ꯫ ꯂꯥꯛꯑꯣ, ꯑꯁ꯭ꯋꯥꯏꯗ ꯑꯣꯏꯅ ꯁꯥꯎꯔꯁꯤ꯫ ꯑꯗꯨꯕꯨꯔꯣ, ꯑꯩꯈꯣꯏ ꯔꯥꯅꯤꯅ ꯅꯨꯄꯥ ꯑꯃ ꯑꯩꯒꯤ ꯁꯤꯟꯕꯤꯔꯤ꯫ ꯅꯨꯄꯥꯗꯣ ꯊꯪꯅꯕ ꯈꯨꯜꯗꯒꯤꯅꯤ꯫ ꯏꯅꯥꯛꯁꯨ ꯈꯨꯜꯂꯦ ꯍꯥꯏ꯫ ꯃꯥꯅ ꯑꯩꯁꯦ ꯌꯥꯝꯅ ꯄꯥꯝꯖꯕ ꯃꯥꯜꯂꯦ꯫ ꯑꯦ, ꯑꯗꯨꯗꯤ ꯅꯪꯒꯤ ꯅꯔꯥꯏꯕꯛ ꯌꯥꯝ ꯐꯔꯦ ꯀꯩꯅꯣ꯫ ꯅꯪꯒꯤ ꯅꯨꯄꯥ ꯍꯅꯨꯕ ꯑꯗꯨꯅ ꯃꯥꯅ ꯄꯨꯟꯁꯤꯗꯅ ꯀꯌꯥꯝ ꯀꯨꯏꯅ ꯄꯨꯟꯁꯤꯗꯣꯏꯅꯣ? ꯑꯁ, ꯅꯪꯗꯤ ꯅꯍꯥ ꯌꯥꯝꯅ ꯑꯣꯏꯔꯤ꯫ ꯑꯗꯨꯅꯅꯦ, ꯅꯨꯄꯥꯗꯨꯒ ꯂꯣꯟꯅ ꯃꯔꯤ ꯂꯩꯅꯔꯒ ꯅꯪꯒꯤ ꯅꯨꯄꯥ ꯍꯅꯨꯕꯗꯨ ꯁꯤꯈ꯭ꯔꯒ ꯑꯅꯧꯕ ꯅꯨꯄꯥ ꯑꯁꯤꯗ ꯀꯣꯛ ꯍꯦꯛ ꯆꯦꯟꯊꯣꯛꯑꯣ꯫ ꯑꯩꯈꯣꯏꯒꯤ ꯂꯥꯏꯕꯛ ꯑꯁꯤꯗꯗꯤꯅꯦ ꯑꯁꯤꯒꯨꯝꯕ ꯑꯃꯠꯇ ꯍꯦꯛ ꯊꯨꯡꯗꯦꯗ꯫ ꯏꯋꯥꯅꯤꯅ ꯂꯥꯏꯔ ꯆꯨꯗꯠꯅꯕ ꯑꯃꯗꯤ ꯍꯦꯛ ꯊꯨꯡꯂꯗꯅꯅꯦ ꯅꯨꯡꯉꯥꯏꯐꯝꯒ ꯑꯃꯠꯇ ꯈꯪꯗꯦ ꯇꯧꯔꯤꯁꯦ꯫ ꯑꯗꯣ ꯂꯩꯔꯥꯡ, ꯑꯩꯈꯣꯏꯅ ꯑꯩꯈꯣꯏ ꯑꯣꯏꯈ꯭ꯔꯁꯨ ꯅꯪꯗꯤ ꯅꯔꯥꯏꯕꯛ ꯌꯥꯝꯅ ꯐꯔꯤ꯫ ꯑꯗꯨꯅꯅꯦ, ꯅꯨꯄꯥꯗꯨꯒ ꯈꯪꯅꯍꯧꯔꯣ ꯏꯕꯦꯝꯃ꯫ ꯑꯩꯁꯨ ꯑꯗꯨꯃꯥꯏꯅ ꯈꯜꯂꯤꯕꯅꯤ꯫ ꯑꯗꯨꯗ ꯑꯃꯨꯛ ꯑꯩꯒꯤ ꯅꯨꯄꯥ ꯑꯁꯤꯅ ꯍꯧꯖꯤꯛ ꯀꯔꯤꯁꯨ ꯏꯇꯧ ꯇꯧꯗꯅ ꯀꯜꯂꯤꯕꯅꯤꯅ ꯑꯩꯅ ꯅꯨꯄꯥꯗꯨꯒ ꯑꯃꯨꯛ ꯃꯔꯤ ꯂꯩꯅꯔꯨꯔꯒ ꯍꯌꯦꯡ ꯃꯤꯌꯥꯝ ꯃꯃꯥꯡꯗ ꯏꯀꯥꯏꯕ ꯅꯪꯒꯗ꯭ꯔꯥꯅ ꯈꯟꯕꯒꯤ ꯋꯥꯅꯤ꯫ ꯏꯁ, ꯀꯔꯤꯒꯤ ꯏꯀꯥꯏꯕ ꯅꯪꯗꯣꯏꯕ? ꯏꯕꯦꯝꯃ, ꯅꯨꯄꯥ ꯑꯗꯨꯅ ꯅꯪꯁꯦ ꯃꯧ ꯑꯃꯅꯤ ꯍꯥꯏꯕ ꯑꯗꯣ ꯈꯪꯅ ꯅꯨꯡꯁꯤ ꯄꯥꯝꯃꯤ ꯍꯥꯏꯅ ꯍꯥꯏꯔꯛꯏꯕ ꯅꯠꯇ꯭ꯔꯣ? ꯑꯗꯨ ꯑꯣꯏꯔꯕꯗꯤ ꯍꯌꯦꯡ ꯀꯔꯤꯒꯨꯝꯕ ꯂꯩꯀꯥꯏ ꯃꯤꯌꯥꯝ ꯑꯃꯅ ꯈꯪꯅꯔꯛꯂꯕꯁꯨ ꯅꯨꯄꯥ ꯑꯗꯨꯒ ꯀꯣꯛꯍꯩ ꯆꯦꯟꯊꯣꯛꯈꯣ꯫ ꯃꯗꯨꯕꯨ ꯀꯌꯥꯝ ꯂꯨꯕ ꯊꯕꯛꯅꯣ? ꯑꯩꯅ ꯅꯪꯒ ꯑꯣꯏꯔꯝꯂꯕꯗꯤꯅꯦ ꯑꯩꯗꯤ ꯅꯍꯥꯟꯅ ꯑꯌꯥꯕ ꯄꯤꯊꯣꯛꯈ꯭ꯔꯅꯤ꯫ ꯂꯩꯔꯥꯡ ꯏꯕꯦꯝꯃ, ꯅꯪꯁꯦ ꯐꯅ ꯌꯥꯝꯅꯗꯤ ꯁꯤꯡꯈꯤꯕꯒꯨꯝꯅ ꯇꯧꯕꯅꯤ꯫ ꯑꯗꯨꯒ ꯀꯔꯤꯒꯤꯅꯣ ꯅꯪꯅ ꯑꯗꯨꯛ ꯌꯥꯝꯅ ꯄꯪꯂꯝꯂꯤꯕꯗꯨꯕꯣ? ꯈꯪꯗ꯭ꯔꯦꯗ ꯑꯩꯅ ꯇꯧꯔꯤꯁꯦ꯫ ꯍꯅꯨꯕ ꯑꯁꯦ ꯑꯩꯕꯨꯗꯤ ꯂꯨꯅ ꯆꯥꯟꯅ ꯇꯧꯕꯤꯕꯅꯤꯅ ꯃꯥꯕꯨꯁꯨ ꯅꯨꯡꯁꯤꯔꯤꯕꯅꯤ꯫ ꯑꯩꯅ ꯇꯧꯔꯤꯁꯦ ꯑꯗꯨꯅ ꯑꯩꯁꯦ ꯐꯤꯔꯦꯞ ꯑꯃ ꯂꯧꯐꯝ ꯈꯪꯗ꯭ꯔꯦ꯫ ꯏꯆꯦ ꯂꯩꯔꯥꯡ, ꯑꯩꯈꯣꯏꯒꯤ ꯋꯥꯗꯤꯅꯦ ꯏꯅꯥꯛ ꯈꯨꯟꯕ ꯅꯨꯄꯥ ꯑꯗꯨꯒ ꯈꯪꯅꯍꯧꯔꯣ ꯁꯤꯗ ꯂꯩꯔꯦꯀꯣ꯫ ꯈꯨꯔꯥ ꯐꯩꯖꯥꯎꯅ ꯍꯤꯡꯗꯅ ꯀꯌꯥꯝ ꯀꯨꯏꯅꯕꯨ ꯍꯤꯡꯂꯨꯗꯣꯏꯅꯣ? ꯅꯆꯥ ꯑꯃ ꯌꯥꯎꯕꯁꯨ ꯅꯠꯇꯦ꯫ ꯅꯪꯅꯦ ꯋꯥꯈꯜ ꯃꯨꯟꯅ ꯈꯟꯖꯍꯧ ꯍꯥꯏꯔꯤꯁꯤꯅꯤ꯫ ꯍꯣꯏꯗꯦꯍꯦ, ꯁꯤꯔꯒ ꯁꯤꯔꯦꯗꯅ ꯀꯩꯅꯣ? ꯑꯗꯨꯒ ꯀꯔꯤꯁꯨ ꯍꯦꯛꯇ ꯁꯤꯔꯨꯒꯗꯧꯔꯤꯕꯅꯣ? ꯑꯩ ꯈꯛꯇ ꯇꯧꯕꯁꯨ ꯅꯠꯇꯅ ꯇꯥꯏꯕꯪ ꯄꯥꯟꯕ ꯑꯁꯤꯗ ꯃꯤ ꯃꯌꯥꯝ ꯑꯃꯅꯤ ꯁꯨꯃꯥꯏꯅ ꯂꯣꯟꯅꯀꯌꯥ ꯐꯣꯡꯅ ꯀꯌా ꯇꯧꯅꯔꯤꯕ꯫ ꯔꯥꯅꯤ, ꯅꯪꯅ ꯍꯥꯏꯔꯤꯕ ꯅꯨꯄꯥ ꯑꯗꯨꯗ ꯑꯩꯅ ꯌꯥꯔꯦ ꯍꯥꯏꯅ ꯍꯥꯏꯈ꯭ꯔꯣ꯫ ꯑꯗꯨꯒꯅꯦ, ꯃꯥꯒꯤ ꯀꯔꯤ ꯃꯃꯤꯡ ꯀꯧꯕ? ꯑꯗꯣ ꯀꯔꯤ ꯍꯥꯏꯕꯅꯣ? ꯑꯩ ꯀꯥꯎꯊꯣꯛꯈ꯭ꯔꯦ ꯍꯥꯏꯕ꯫ ꯍꯣ ꯏꯆꯦ, ꯊꯥꯅꯤꯜ ꯍꯥꯏꯕꯅꯤ, ꯊꯥꯅꯤꯜ꯫ ꯑꯣ, ꯍꯣꯏ, ꯊꯥꯅꯤꯜ꯫ ꯃꯁꯛ ꯃꯇꯧꯒꯗꯤ ꯑꯗꯨꯝ ꯐꯖꯈꯤꯒꯨꯝ ꯇꯧꯕꯅꯤ꯫ ꯐꯖꯕꯅꯤ ꯀꯩꯅꯣ ꯏꯆꯦ, ꯃꯤ ꯄꯥꯈꯪ ꯌꯪ ꯌꯪ ꯂꯥꯎꯔꯤꯕ ꯅꯨꯄꯥꯅꯤ ꯀꯩꯅꯣ꯫ ꯃꯈꯣꯏꯒꯤ ꯈꯨꯜ ꯑꯗꯨꯗ ꯏꯅꯥꯛ ꯈꯨꯟꯕꯗ ꯃꯁꯛ ꯃꯇꯧ ꯐꯖꯕꯗ ꯊꯥꯅꯤꯜ ꯍꯥꯏꯅ ꯃꯃꯤꯡ ꯁꯦꯒꯥ ꯀꯥꯏꯕ ꯃꯈꯩ ꯆꯠꯂꯤꯕꯅꯤ꯫ ꯍꯩꯃꯥ, ꯄꯥꯈꯪꯂꯣ ꯍꯥꯏꯔꯤꯁꯤꯕꯣ? ꯃꯥꯅꯤ ꯏꯆꯦ ꯄꯤꯌꯥꯏꯅꯨ, ꯄꯥꯈꯪꯅꯤ꯫ ꯑꯗꯨꯅꯕꯨ ꯑꯩꯅꯁꯨ ꯏꯆꯦ ꯂꯩꯔꯥꯡꯁꯦ
Hayeng kona nungaina hinjanaba haina yarona haidini. As adudi leirang nangdi onthokna nareba phakre wani. Migi makada su yetkadaba su nadraba. Adumu phaba thabak adubu ani suram kidro. Asam tawna numit adudagi leirang amadi thangnaba khulda leiba ina khunba pakhang Thanilga lona mari leinaba horaklami. Nongmasu leirang amadi Thanil ani adu mina changnadaba mongsong amada phaminaduna wari sanaraga leirami. Leirang Akhoi ani samna kayam kuina lona una kidoino. Akhoi ani yumban minaduna nungsi chanana himinaba adu ayam pam. Adubudi kaino aisu pamlibani. Aduda aigi nupa hanubase mata sikhisano haina tawbani. Ma sidrasu akhoi ani kok chenthokraga lori kaino. Wa haibabu adu kemna laiba adubu. Nangna henjina pangkhana khanjile. As pangkhanda khanjinbagi wa nati. Haujik aina nangonda amuk chensiluradi. Aise miyamnane pura karino makhana khrani. Hayeng mana sikraba kanda nangina nakta lakpa oiradi. Mayamna karisu thoina ngangnararo. Adugi sumathakta. Magi laizariba lanthum kharado aigi loina oirani. Adunadi akhoi ani hayeng nungairodro. Hoine chummine. Aidi madugi buthoina khaludi. As leirang nangse nasak fazabata natana wakhal lawsingsu yam leibazaniko. Adugi budi aise leirang nidana leirang. Makhoi ani na nokheduna wari watai sanaraga leiribadu leirang hoiga yumthangnana leiba nupa amanu uthokhirami. Mataw aduda nupa aduna matomta khanjarami. Asibuta phaijawgi nupi itaima leirangdu natrani. Manida. Nate magi sibu nupa asiga yamna naksinanaga loinadanaga tawine. Makhoi anigi mawang matawasi karino maniko. Ai ta phaijawdu amukta tamukhi. Asi khanduna nupa aduna yamna thona makchatuna leirang amadi Thanil makhoi anina naksinana wari sana hoba adu warol phumba tamlami. Wari tu tarubada phaijaw masa adu ikai nungsi yanarami. Aduna yamna sauna mahaki nupi leirang bungaiduna leirami. Mahaki matungdadi leirang sumayumda halaklami. Mahaknadi mana tawriba arunba phumba hanagumna magi nupana karisu khangdraboi ningduna mapuroiba ubada hairei. Makhoi pabo ai halakpa ngaibiramiro. Ho oktabi nangi thawgal tawjage haina aise ngasaidagi nangbu halakpa ngairibani. Nangna chatluriba ado kadaidano ha. Kainoda makhoi pabo aibu oktabi kaidi haibigano. Aina kari oktaba thabak tawrage. Ngang bayarena pangangda ngangbirakanuda. Aigi singangningdana ngang manati khangaba. Naram charaduna nganglibani. Aina nangbu kayada nushina amadi luna tawjaba. Aduga nahaknadi aibu na puroiba ama leiri haiba phawba kawkhiduna. Lamlanba amaga loinaduna leiri. Aduga oidaba namthak kaya ama haijinduna aigi mitta utchaiba natro. Nangi aningba apamba aina ngasi phawba kari thungandaba yawkhrabagi. Nangna setning chaningba kari walhanbagi. Na thamoi warakpa ngamdabi nangbu aina thajana ngasi phawba hingminaраklibase. Tuguchai ai tasengna tuguchai. Hanuba nangna aingonda adumainaga haiba yabro. Nareng na pachadana aibu lobiraga adugumba wahaiwata aingonda sizinabadi nang khangnidana nangina yumasida mikup ama phawba leirui khangaba leibirui. Asi hairamlaga yamna sauna Thanilgi manakta chatkirami. Nupi masana makhongna thongna laklabanina Thanilsu mawoiba taragasu leirangbu lawpuda takhirami. Thanil asi nupi mari manga hanjin chenduna leiruraba nupa ama oiduna leirami. Adubu mahaki maramchat phattaba mawong mataw aduda nupising aduga aduma kainakhiba oiduna leiramne. Thanilgi mama mapana su machagi hakanda yamna lepa oibana leirangbu yamna tathi tawoina tawbirami. Madugi su mathakta leirangdi maw amasu oibana. Aduna amuka hena mahakbu tathibirami. Thanil nasu nupi na hada chopa nupa ama oibana leirangi mahaki makhuta challabanina atop nupi kaya amabusu amuk khangnaba horaklami. Aduga leirangsu Thanilda karisu haijaba ngamlamde maramdi mahaksu mapuroibabu thadoktuna lakhiba maw nupi ama oibana mahakna Thanilda athingba piba ngamjibani. Karigumba hek thingduraga Thanilna mahaki maramda phattaba kaya ama puthok-puthoktuna nganglami. Mataw asida haujikti leirang adu mahaki ahal oiraba mapuroiba phaijawbu yamna ningsinglakdami. Adubu mahakna tawba adu masana phangjakhiba oibana adumak wana khangjarami. Nakal amaromdana tongbi amadi piyainudi hanagumna makhoi mathong huktaba thabak adumak makhatana chathari. Makhoi kana amatanadi leirangi oiriba yumbana dugi maramda karisu khangjaba natte. Nongmagi numini tombi magi tawgadaba mathaw khara loisinduna tharogi potphamda laknanaba tawrami. Numida dumakti tombigi manem adusu ahalga oirakpaga masa adu yamna kanna ngamlamde. Adubu tombidi manem anabi adugi damakta karisu khantharuba tawdana mahaki chatpham thokpa adu chatnanaba adumak tawrami.
Matam aduda Tombigi manemna hairei. Bema, nangbu ngasi khaktangdi chathoanu ba. Imabu ngasidi hakchang asi yamna nungaiteni nangbu. Ho karino, aibu yumsida adum suru naisilaga leiro hairo. Karibu taw haibano ba. Nang nasa nungaite, aibu dum na khongdo paiduna dum leyo hairo. Adudine, minai phawna yara aro hanubi. Nang da kharatuna sigridi phagadabani. Nang ama leidana punsi se, chayet khoyen aduna dum hingli. Nongmata iningi khatamna chathokpa pawbo phangdri. Nasado kalingai matamdasu ngangbaga chaibaga. Hojik serum narum tawbaga leirasi phawbada. Aingonda dum yetpase handebana. Bema, imasi sayamna nungaite haina tawbani ne he. Imauna chattaba yade hairagana he chathoklur. Adubune, imana haigadaba haibabu. Nahakna tawriba thabak adu yamna phattabani. Madunane, nongmadi nang miyam amana khongoinarakkani ko. Yare hanubi. Nasa ado ngamdidi hai. Nachin adudi adum kalini ha. Nang asine, I karaktana ne, na khawri charamadum metlaga hatpa soiroidabani. Bema, hatke hairabasu he khatok piramna. Adunabu hene ishori khuya tankibana pharani. Kalingai matamdasu hojik solaba kana sidasu. Nangbu aigi ima oina phangjaru. Kari sebabu langbikrabagini nangna. Masigi hanubise, soiroise ngasi. Aigi maching adu lakladine, nang soiroi harisini. Tanja sida Tombi mapuroiba du kadomdaginu khangde. Imungda phatlauna changsilaklami. Matawa du da Tombi machina du chabeng anglamba du chaplauna leptuna. Masa du ipapa khana hairei. Makhoi papa. Kaino haujilang phaidagi halairo. Kaino chakibasu kuidri. Halakpagi pausu amta hairakdena. Nangdi aina halakpasida nasadu yamna pakhalamani. Kaino haibiribaduba. Aidi karigi pakhattoiba. Imasisu masanungaitabani makhoi babu halaadi phanina khanjaramini. O aduna ronga saidagi imana masanungaiti chathokino haibaduda nangna lekai koiningba henmanduna ngangi sakliba mayamdo. Aduga ai ngasidi lambida thengnaba mina hairakpadagi nangi naram chatpomba ai loi khangabani. Mawa mapuroibana langphaida wana thabak suba chakre hairadi. Lai ningdana asoyangam yaudunaba ningthina khanduna leiramgadabani. Aduga nangdi tharogi potpham maningda khubak isai saktuna nungtigi leiriba oire. Aduga asonbi ima asina nangi minai dauna thabak pumba suhanduna thamba. Aigi ima asina nangbu kayamuk yamna nungshige haiba ado. Nangdi nakok adu yaudaba nupinina kaisu khangamon. Asukuiraba matam ase machinda khakta ngangjabadagi hendoktuna. Nangonda aigi imana kari ahenba thabak tawkrage. Aduga macha aingonda phawba. Nangi lamchat adu khangna losinduna thamlaga. Mama oibi nangbu phubikini chebikini haiduna ngaktuna thamlakpa natra. Aduga nangnadi ngasi phaw ima asiba nungsiba machet amata phawdaba makai kayada thina laknariba. Nangsibu karamba nupino. Nangbu aigi nupi oina phangliba ayhak ase karamba ipap leibanano haina khanjilakle hojikti. Yare, chakhur chalo. Nahak hojikti yum asida leibagi su kanaba leira. Aidi nanga makhatana amu hana hingminaba sungamlare. Thajaba sungamlare. Aduna aina phajana lemna hairinge asida nahak yam thuna chalhawro hairisini. Makhoi papa, aibomta ngakpiyo. Aina mamangda tawkiba phattaba thabak singada ngasi haiba numit asidagi amuk hana tawjararui makhoi papa. Aibu apangbini angaubini khanduna amukta ngakpiyo. Ima, namo bomta ngakpiyo. Imagi mafamda namo yam latkre. Ai asigumba phattaba thabakse matung amuk hana tawrarui. Ima oibema, tokona to. Imauna sumna wakhal tarakpa asin aina matam kuinadagi ngaiduna leirakliba. Hagolo. Imane imaubu karisu warauba leiti. Ngasi haiba numit asidagi imaune wakhal taw koibema. Adubu Tombi mapuroibadi hojikso dumak sauri. Mahaki asawba adubu hathabiduna hairei. Imagi bungo yenguni. Imause masana sulale haiduna haijaribasini. Mahakbu nangnasu amuktadi ngakpiyo. Ngasi haiba numit asidagi dine nungai yaifaba harau tayamna panba yumbal ama haiba ado oiragadabani. Ima, nachagi thamoising asidi saungingbagi maina tumna chakre. Aduga mairi asigi haurakpa masina namau nupini. Adunane, nacha ai hakdi mahakbu ngakpiba ngamjara. Ima, nachabu waraubigan. Ibungo, nahakse imane hek pokjaba ichan. Imana haiba wafam nahakna hek tokpa tawgan. Soidaba landaba ngamba miyoiba kana leibagi. Makhoina masagi marala du yazaduna. Soi kre lan kre haiduna haijarakdabadi. Maduda, ngakpiba ngambagi thamoy ado. Ngasigi malem asida athoiba thamoyni haina hainaribani. Adunane, nahaknasu imobu mukta ngakpiyo.
ꯃꯁꯤꯒꯤ ꯃꯇꯨꯡ ꯇꯥꯔꯛꯄꯗ ꯏꯃꯧꯅ ꯑꯁꯣꯏꯕ ꯐꯠꯇꯕ ꯊꯕꯛ ꯑꯃ ꯍꯦꯛ ꯇꯧꯔꯛꯄ ꯃꯇꯝꯗ ꯏꯆꯥꯅ ꯂꯦꯞꯂꯛꯄ ꯐꯤꯔꯦꯞ ꯑꯗꯣ ꯏꯃꯥꯅꯁꯨ ꯌꯥꯒꯅꯤ. ꯑꯗꯨꯕꯨ ꯅꯍꯥꯛ ꯍꯟꯗꯛꯀꯤ ꯑꯁꯤꯗꯗꯤ ꯅꯃꯥ ꯑꯩꯅ ꯍꯥꯏꯔꯤꯕꯁꯦ ꯌꯥꯗꯕ ꯌꯥꯔꯣꯏꯀꯣ ꯏꯕꯨꯡꯉꯣ. ꯃꯃꯥꯒꯤ ꯋꯥꯐꯝ ꯑꯗꯨ ꯇꯥꯕꯗ ꯇꯣꯝꯕꯤꯒꯤ ꯃꯄꯨꯔꯣꯏꯕ ꯑꯗꯨꯁꯨ ꯋꯥꯐꯝ ꯑꯗꯨꯗ ꯌꯥꯔꯝꯃꯤ. ꯃꯇꯧ ꯑꯁꯨꯝ ꯇꯧꯅ ꯅꯨꯃꯤꯠ ꯑꯗꯨꯗꯒꯤ ꯇꯣꯝꯕꯤꯁꯨ ꯋꯥꯈꯜ ꯇꯥꯕꯤ ꯏꯃꯨꯡ ꯀꯣꯏꯕꯤ ꯃꯧ ꯑꯃ ꯑꯣꯏꯈ꯭ꯔꯦ. ꯃꯋꯥ ꯃꯄꯨꯔꯣꯏꯕ ꯑꯃꯗꯤ ꯃꯅꯦꯝꯒꯤ ꯁꯦꯕꯥ ꯇꯧꯖꯕꯅ ꯃꯍꯥꯛꯀꯤ ꯑꯄꯦꯟꯕ ꯑꯃꯗꯤ ꯃꯥꯒꯤ ꯁꯣꯏꯐꯗ꯭ꯔꯕ ꯃꯊꯧꯃꯛꯅꯤ ꯈꯟꯖꯗꯨꯅ ꯌꯥꯝꯅ ꯋꯥꯈꯜ ꯇꯥꯅ ꯍꯤꯡꯈꯤꯔꯝꯃꯤ. ꯅꯥꯀꯜ ꯑꯃꯔꯣꯝꯗꯅ ꯄꯤꯌꯥꯏꯅꯨꯁꯨ ꯃꯍꯥꯛꯀꯤ ꯃꯄꯨꯔꯣꯏꯕꯅ ꯃꯥꯕꯨ ꯂꯨꯅ ꯇꯧꯖꯕ ꯑꯗꯨꯒ ꯇꯣꯝꯕꯤ ꯑꯃꯗꯤ ꯂꯩꯔꯥꯡꯒꯤ ꯄꯨꯟꯁꯤꯗ ꯊꯣꯛꯂꯤꯕ ꯃꯌꯥꯝ ꯑꯁꯤ ꯎꯔꯒ ꯃꯍꯥꯛꯁꯨ ꯃꯁꯥꯅ ꯋꯥꯈꯜ ꯇꯥꯔꯛꯄꯒꯨꯝ ꯇꯧꯔꯛꯂꯝꯃꯤ. ꯑꯗꯨꯅ ꯅꯣꯡꯃꯗꯤ ꯃꯥꯁꯨ ꯑꯌꯨꯛ ꯉꯟꯅ ꯍꯧꯒꯠꯇꯨꯅ ꯏꯃꯨꯡ ꯃꯥꯡꯒꯣꯜ ꯁꯨꯃꯥꯡ ꯊꯦꯂꯣꯡ ꯅꯤꯡꯊꯤꯅ ꯂꯣꯏꯁꯤꯜꯂꯤ. ꯑꯗꯨꯒ ꯏꯔꯨ ꯃꯥꯏꯊꯖꯔꯒ ꯂꯥꯏ ꯊꯥꯎꯃꯩ ꯊꯥꯟꯗꯨꯅ ꯀꯣꯔꯧꯍꯟꯕ ꯃꯄꯨ ꯃꯍꯥꯛꯀꯤ ꯃꯐꯝꯗ ꯃꯄꯨꯔꯣꯏꯕꯒꯤ ꯌꯥꯏꯐ ꯊꯧꯅꯤꯖꯗꯨꯅ ꯂꯩꯔꯝꯃꯤ. ꯃꯇꯝ ꯑꯁꯤꯗ ꯃꯍꯥꯛꯀꯤ ꯃꯄꯨꯔꯣꯏꯕ ꯌꯥꯏꯃꯆꯧ ꯍꯧꯒꯠꯂꯛꯇꯨꯅ ꯁꯨꯃꯥꯡꯂꯣꯝꯗ ꯊꯣꯔꯛꯂꯝꯃꯤ. ꯇꯥꯟꯖꯥ ꯑꯁꯤꯗ ꯉꯁꯤꯗꯤ ꯃꯈꯣꯏꯒꯤ ꯏꯃꯨꯡ ꯃꯅꯨꯡ ꯁꯨꯃꯥꯡ ꯊꯦꯂꯣꯡ ꯁꯤꯠ ꯅꯥꯟꯅ ꯂꯩꯔꯝꯕ ꯑꯗꯨ ꯎꯕꯗ ꯃꯍꯥꯛꯇꯤ ꯄꯨꯡꯉꯛ ꯉꯛꯈ꯭ꯔꯦ. ꯅꯍꯥꯟ ꯃꯈꯩꯗꯤ ꯃꯍꯥꯛꯅ ꯉꯟꯅ ꯍꯧꯒꯠꯇꯨꯅ ꯊꯕꯛ ꯄꯨꯡꯕ ꯇꯧꯖꯕꯅꯤ. ꯑꯗꯨꯒ ꯃꯍꯥꯛꯅ ꯍꯦꯟꯅ ꯉꯛꯂꯤꯕꯗꯤ ꯃꯥꯒꯤ ꯅꯨꯄꯤꯅ ꯂꯥꯏ ꯊꯥꯎꯃꯩꯒ ꯊꯥꯟꯗꯨꯅ ꯇꯧꯔꯝꯕ ꯑꯗꯨꯅ ꯃꯍꯥꯛꯇꯤ ꯑꯃꯨꯛꯀ ꯍꯦꯟꯅ ꯉꯛꯈ꯭ꯔꯦ. ꯄꯤꯌꯥꯏꯅꯨꯁꯨ ꯂꯥꯏ ꯈꯨꯔꯨꯝꯕ ꯂꯣꯏꯔꯗꯨꯅ ꯃꯃꯥꯏ ꯂꯩꯁꯤꯜꯂꯛꯄꯗ ꯃꯥꯒꯤ ꯅꯨꯄꯥꯅ ꯃꯉꯣꯟꯗ ꯌꯦꯡꯗꯨꯅ ꯂꯩꯔꯝꯕ ꯃꯤꯠꯌꯦꯡ ꯑꯗꯨ ꯎꯕꯗ ꯃꯍꯥꯛꯇꯤ ꯏꯄꯥ ꯄꯥꯈꯠꯅ ꯆꯪꯁꯤꯜꯂꯛꯇꯨꯅ ꯍꯥꯏꯔꯛꯏ. ꯍꯩꯃꯥ, ꯃꯈꯣꯏ ꯄꯥꯕꯨꯡ, ꯀꯔꯤ ꯇꯧꯕꯤꯔꯒꯦ? ꯋꯥꯈꯜ ꯑꯃꯨꯛꯇ ꯇꯥꯕꯤꯔꯣ. ꯍꯥꯏ ꯄꯤꯌꯥꯏꯅꯨ, ꯀꯔꯤꯅꯣꯅꯦ ꯉꯁꯤ ꯑꯩꯅ ꯎꯔꯤꯁꯤꯕꯣ? ꯅꯠꯇꯦ, ꯁꯤꯕꯨ ꯃꯪꯂ ꯇꯥꯏꯕꯪꯂꯕ ꯑꯩꯅ ꯇꯧꯔꯤꯁꯤꯕꯣ? ꯑꯁ, ꯑꯗꯨꯒꯤ ꯑꯣꯏꯔꯦ ꯃꯈꯣꯏ ꯄꯥꯕꯨꯡꯅ ꯇꯧꯕꯤꯔꯤꯕ ꯅꯑꯣꯡ ꯑꯗꯨꯗꯤ. ꯍꯣ, ꯃꯪ ꯅꯠꯇꯤꯌꯦ, ꯇꯥꯏꯕꯪꯅꯦ ꯇꯥꯏꯕꯪ. ꯑꯩꯅ ꯇꯧꯔꯤꯁꯦ ꯇꯥꯏꯕꯪ. ꯋꯥꯈꯜ ꯇꯥꯔꯛꯇꯨꯅ ꯏꯁꯥꯅ ꯇꯧꯒꯗꯕ ꯄꯨꯝꯕ ꯈꯪꯂꯛꯇꯨꯅ ꯇꯧꯖꯔꯤꯕꯅꯤ. ꯃꯈꯣꯏ ꯄꯥꯕꯨꯡ, ꯃꯇꯝ ꯑꯃꯗ ꯑꯩꯅ ꯆꯣꯡꯉꯝ ꯌꯥꯝꯅ ꯆꯥꯔꯨꯗꯕꯗꯣ ꯍꯧꯖꯤꯛꯇꯗ ꯏꯁꯥ ꯏꯇꯣꯝꯗ ꯌꯥꯝꯅ ꯏꯀꯥꯏꯕ ꯐꯥꯎꯖꯔꯛꯏ. ꯑꯗꯨꯒ ꯃꯈꯣꯏ ꯄꯥꯕꯨꯡꯗ ꯑꯩꯅ ꯇꯧꯍꯟꯈꯤꯕ ꯊꯕꯛ ꯃꯌꯥꯝꯗꯣ ꯑꯗꯨꯁꯨ ꯑꯐꯕ ꯅꯠꯇꯦ, ꯑꯩꯅ ꯇꯧꯒꯗꯕꯅꯤ. ꯇꯥꯏꯌꯣꯟꯅꯅ ꯄꯥꯟꯕ ꯌꯨꯝꯕꯥꯟ ꯑꯃ ꯑꯣꯏꯈꯤꯕꯅꯤ. ꯑꯩꯅ ꯐꯠꯃꯟꯗꯕꯅ. ꯉꯁꯤꯗꯤ ꯑꯩꯍꯥꯛ ꯋꯥꯈꯜ ꯇꯥꯔꯤ. ꯃꯈꯣꯏ ꯄꯥꯕꯨꯡ, ꯑꯩꯅ ꯃꯃꯥꯡꯗ ꯇꯧꯈꯤꯕ ꯑꯁꯣꯏꯕ ꯑꯔꯥꯟꯕꯁꯤꯡ ꯑꯗꯨꯒꯤꯗꯃꯛꯇ ꯑꯩꯕꯨ ꯑꯝꯇ ꯉꯥꯛꯄꯤꯌꯨ. ꯄꯤꯌꯥꯏꯅꯨ, ꯑꯩꯗꯤ ꯅꯪꯅ ꯁꯨꯃꯥꯏꯅꯒ ꯋꯥꯈꯜ ꯇꯥꯔꯛꯄꯁꯦ ꯃꯪꯒ ꯆꯞ ꯃꯥꯟꯅꯈ꯭ꯔꯦ. ꯑꯁꯨꯛ ꯀꯨꯏꯕ ꯃꯇꯝ ꯑꯁꯦ ꯑꯩꯅ ꯅꯪꯇꯕꯨ ꯋꯥꯈꯜ ꯇꯥꯔꯛꯄ ꯃꯤꯀꯨꯞ ꯑꯁꯤ ꯉꯥꯏꯗꯨꯅ ꯂꯩꯈꯤꯕꯅꯤ. ꯑꯗꯨꯕꯨ ꯉꯁꯤꯗꯤ ꯏꯁꯣꯔ ꯃꯍꯥꯛꯅ ꯊꯧꯖꯥꯟꯕꯤꯗꯨꯅ ꯃꯤꯀꯨꯞ ꯑꯁꯤ ꯄꯤꯅꯕꯤꯔꯤ. ꯑꯗꯣ ꯄꯤꯌꯥꯏꯅꯨ, ꯅꯪ ꯁꯤꯕꯨ ꯉꯁꯤ ꯅꯣꯡꯃ ꯈꯛꯇꯪꯒꯤꯔꯣ? ꯅꯠꯇ꯭ꯔꯒ ꯋꯥꯈꯜ ꯇꯥꯔꯝꯂꯒ ꯑꯃꯨꯛ ꯍꯌꯦꯡ ꯅꯪꯒꯤ ꯍꯧꯅꯕꯤꯗꯣ ꯇꯧꯔꯛꯇꯣꯏꯖꯥꯠꯂꯣ? ꯑꯁ, ꯇꯧꯔꯛꯑꯣꯏꯕ. ꯑꯩꯁꯦ ꯋꯥꯈꯜ ꯃꯄꯨꯡ ꯐꯥꯅ ꯇꯥꯔꯕꯅꯤ. ꯑꯩꯕꯨ ꯌꯥꯝꯅ ꯊꯥꯖꯗꯕꯩ ꯋꯥꯔꯣ? ꯑꯩꯅꯦ ꯍꯥꯟꯅꯒ ꯌꯥꯝ ꯃꯥꯟꯅꯗ꯭ꯔꯕꯅꯤ. ꯊꯥꯖꯗ꯭ꯔꯒꯅꯦ ꯍꯌꯦꯡꯁꯨ ꯅꯨꯡꯇꯤ ꯅꯨꯃꯤꯠ ꯈꯨꯗꯤꯡꯒꯤ ꯑꯩꯁꯦ ꯍꯣꯡꯂꯛꯄ꯭ꯔꯥ ꯍꯥꯏꯅ ꯌꯦꯡꯖꯧ. ꯑꯗꯨꯒ ꯀꯔꯤꯒꯨꯝꯕ ꯑꯩꯒꯤ ꯍꯥꯟꯅꯒꯤ ꯆꯣꯡꯉꯝ ꯆꯥꯗꯕ ꯃꯇꯧ ꯑꯗꯣ ꯅꯍꯥꯛꯅ ꯍꯦꯛ ꯎꯔꯛꯑꯕ ꯑꯩꯕꯨ ꯍꯥꯠꯀꯦ ꯍꯥꯏꯔꯕꯁꯨ ꯍꯥꯠꯄꯤꯌꯨ. ꯑꯩ ꯏꯁꯥꯅ ꯌꯥꯅ ꯂꯧꯖꯒꯦ ꯃꯈꯣꯏ ꯄꯥꯕꯨꯡ. ꯅꯪꯅ ꯑꯗꯨꯝꯅꯕꯨ ꯇꯁꯦꯡꯅ ꯋꯥꯈꯜ ꯇꯥꯔꯛꯂꯕꯗꯤ ꯌꯥꯝ ꯐꯔꯦꯅꯦ. ꯑꯗꯨꯗꯤ ꯅꯪꯅ ꯋꯥꯈꯜ ꯇꯥꯔꯛꯄꯒꯤ ꯅꯪ ꯀꯩ ꯏꯟꯖꯥꯡ ꯆꯥꯅꯤꯡꯉꯦ? ꯅꯪꯅ ꯆꯥꯅꯤꯡꯉꯦ ꯍꯥꯏꯕꯗꯣ ꯑꯩꯉꯣꯟꯗ ꯍꯦꯛꯇ ꯍꯥꯏꯌꯨ. ꯉꯥ ꯆꯥꯅꯤꯡꯕ꯭ꯔꯥ? ꯑꯩ ꯀꯩꯊꯦꯜ ꯆꯠꯂꯒꯅꯦ ꯍꯦꯛꯇ ꯂꯩꯔꯨꯒꯦ. ꯑꯗꯨꯒꯅꯦ ꯍꯥꯎꯅ ꯊꯣꯡꯗꯔꯒ ꯅꯪꯕꯨ ꯅꯕꯨꯛ ꯑꯗꯨ ꯀꯥꯏꯕ ꯃꯈꯩ ꯄꯤꯖꯊꯣꯛꯀꯦ. ꯍꯣꯏ, ꯉꯥꯗꯨꯕꯨꯗꯤ ꯆꯥꯅꯤꯡꯉꯤ. ꯑꯗꯣ ꯂꯩꯕꯗꯨꯗꯤ ꯃꯈꯣꯏ ꯄꯥꯕꯨꯡꯅ ꯂꯩꯕꯤꯔꯨꯔꯣ. ꯑꯗꯨꯒ ꯊꯣꯡꯕꯗꯨꯗꯤ ꯑꯩꯅ ꯊꯣꯡꯖꯔꯒꯦ. ꯉꯁꯤꯗꯒꯤꯗꯤꯅꯦ ꯃꯈꯣꯏ ꯄꯥꯕꯨꯡ ꯏꯃꯨꯡꯒꯤ ꯊꯕꯛ ꯑꯃꯠꯇ ꯁꯨꯕꯤꯔꯨꯔꯅꯨ. ꯑꯩꯅ ꯂꯣꯏꯅ ꯇꯧꯔꯒꯗꯕꯅꯤ. ꯑꯣꯟꯊꯣꯛꯅ ꯅꯨꯡꯉꯥꯏꯔꯤꯗꯀꯣ ꯑꯗꯨꯗꯤ. ꯐꯔꯦ ꯐꯔꯦ, ꯑꯗꯨꯗꯤꯅꯦ ꯑꯩ ꯃꯥꯏ ꯃꯤꯠꯀꯥꯁꯦ ꯑꯝꯇ ꯇꯥꯊꯣꯛꯑꯒꯅꯦ ꯀꯩꯊꯦꯜꯗꯒꯤ ꯉꯥ ꯂꯩꯔꯨꯈꯤꯒꯦ. ꯅꯪ ꯆꯥꯛꯀꯥꯗꯣ ꯊꯥꯡꯀꯠꯂꯝꯃꯣꯀꯣ. ꯏꯍꯦ, ꯉꯥꯏꯈꯣꯅꯦ, ꯅꯪꯕꯨ ꯆꯥꯛ ꯊꯣꯡꯗꯕꯁꯨ ꯌꯥꯝ ꯀꯨꯏꯔꯦ. ꯆꯥꯛꯀ ꯊꯣꯡꯕꯒꯤ ꯃꯑꯣꯡꯗꯨꯕꯨ ꯅꯪꯕꯨ ꯅꯤꯡꯁꯤꯡꯂꯤꯕ꯭ꯔꯥꯅꯦ? ꯑꯁ, ꯃꯈꯣꯏ ꯄꯥꯕꯨꯡꯒꯤ ꯋꯥꯐꯝ ꯑꯁꯤꯗꯤ ꯑꯩꯕꯨ ꯁꯨꯝ ꯍꯟꯖꯤꯟ ꯍꯟꯖꯤꯟꯅ ꯏꯀꯥꯏꯕ ꯄꯤꯕ ꯃꯥꯟꯁꯤꯜꯂꯛꯑꯦꯀꯣ. ꯑꯗꯨꯏ ꯅꯠꯇꯦꯍꯦ. ꯅꯪꯅ ꯋꯥꯈꯜ ꯑꯗꯣ ꯄꯪꯈꯟꯗ ꯍꯦꯛ ꯈꯟꯖꯤꯜꯂꯗꯅ. ꯑꯩꯅ ꯍꯥꯏꯕꯗꯣ ꯀꯨꯏꯅ ꯊꯥꯗꯣꯛꯂꯨꯔꯕꯅꯤꯅ ꯀꯧꯔꯝꯒꯗ꯭ꯔꯥ ꯍꯥꯏꯅ ꯆꯨꯝꯅ ꯍꯥꯏꯕꯒꯤ ꯋꯥꯅꯤ. ꯍꯣꯏꯁꯦ ꯐꯔꯦ, ꯆꯥꯛ ꯊꯣꯡꯕꯒꯤ ꯃꯑꯣꯡꯗꯣ ꯑꯩꯅꯦ ꯀꯔꯤꯁꯨ ꯀꯥꯎꯖꯗꯦ, ꯂꯣꯏꯅꯃꯛ ꯅꯤꯡꯁꯤꯡꯖꯔꯤ. ꯃꯗꯨꯗꯅꯦ ꯃꯈꯣꯏ ꯄꯥꯕꯨꯡꯅ ꯑꯩꯒꯤꯗꯃꯛꯇ ꯊꯣꯏꯅ ꯋꯥꯁꯤꯟꯕꯤꯔꯨꯔꯅꯨ. ꯑꯗꯨꯒꯤ ꯁꯔꯨꯛꯄꯨꯗꯤꯅꯦ ꯀꯩꯊꯦꯜꯗ ꯆꯠꯂꯒ ꯑꯍꯥꯎꯕ ꯐꯖꯕ ꯉꯥ ꯑꯃ ꯂꯩꯕꯤꯔꯨꯔꯣ. ꯅꯅꯥꯏ ꯑꯩꯍꯥꯛꯅ ꯊꯣꯡꯅꯅꯕ ꯁꯦꯝ ꯁꯥꯗꯨꯅ ꯂꯩꯖꯔꯝꯂꯒꯦ. ꯑꯗꯨꯒꯅꯦ ꯏꯇꯩ ꯏꯅꯥꯎ ꯍꯥꯎꯅ ꯊꯣꯡꯗꯨꯅ ꯅꯨꯡꯉꯥꯏꯕ ꯋꯥꯔꯤ ꯀꯌꯥ ꯁꯥꯗꯨꯅ ꯇꯨꯡꯒꯤ ꯄꯨꯟꯁꯤꯒꯤꯗꯃꯛ ꯈꯟꯅꯗꯨꯅ ꯍꯥꯎꯅ ꯆꯥꯃꯤꯟꯅꯔꯒ ꯂꯣꯏꯔꯦ. ꯍꯣꯏ ꯍꯣꯏ, ꯑꯗꯨꯗꯤ ꯑꯩ ꯂꯩꯔꯨꯔꯒꯦ. ꯑꯗꯨꯒ ꯉꯁꯤꯗꯤꯅꯦ ꯅꯪꯅ ꯊꯣꯡꯕꯗꯣ ꯍꯥꯎꯅ ꯆꯥꯔꯗꯕꯅꯤ. ꯑꯩ ꯆꯠꯂꯒꯦꯀꯣ. ꯊꯣꯡ ꯊꯥꯛꯅꯅꯕ ꯁꯦꯝ ꯁꯥꯗꯨꯅ ꯂꯩꯔꯝꯃꯣ. ꯆꯥꯛꯀꯗꯣ ꯅꯤꯡꯊꯤꯅ ꯊꯣꯡꯗꯣꯛꯑꯝꯃꯣꯀꯣ. ꯍꯣꯏ ꯍꯣꯏ, ꯆꯠꯄꯤꯔꯨꯔꯣ.
ꯑꯁꯨꯝꯅ ꯄꯤꯌꯥꯏꯅꯨꯒꯤ ꯏꯃꯨꯡ ꯑꯗꯨꯁꯨ ꯃꯍꯥꯛꯅ ꯋꯥꯈꯜ ꯇꯥꯔꯛꯇꯨꯅ ꯌꯥꯝꯅ ꯅꯨꯡꯉꯥꯏꯅ ꯑꯃꯗꯤ ꯅꯨꯡꯁꯤ ꯆꯥꯟꯅꯅ ꯃꯄꯨꯔꯣꯏꯕꯒ ꯍꯤꯡꯃꯤꯟꯅꯈꯤꯔꯝꯃꯤ꯫